ꯃꯇꯧ ꯀꯔꯝꯅ ꯑꯃꯗꯤ ꯀꯔꯝꯕ ꯃꯇꯝꯗ ꯆꯨꯔꯥꯆꯥꯟꯄꯨꯔ, ꯑꯩꯈꯣꯏꯅ ꯑꯗꯨꯝ ꯇꯥꯖꯕꯗ ꯆꯨꯔꯥꯆꯥꯟꯄꯨꯔ ꯍꯥꯏꯁꯦ ꯆꯨꯔꯥꯆꯥꯟ ꯃꯍꯥꯔꯥꯖꯀꯤ ꯃꯃꯤꯡ ꯂꯧꯔ ꯊꯣꯟꯈꯤꯕꯅꯤ ꯀꯥꯏꯅꯁꯨ ꯇꯥꯖꯩ꯫ ꯁꯤ ꯆꯨꯝꯕ꯭ꯔꯥ? ꯅꯠꯇ꯭ꯔꯒ ꯑꯗꯨꯒꯤ ꯃꯃꯥꯡꯗꯒꯤ ꯑꯩꯈꯣꯏꯒꯤ ꯃꯩꯇꯩ ꯐꯨꯔꯨꯞꯁꯦ ꯆꯨꯔꯥꯆꯥꯟꯄꯨꯔꯁꯤꯗ ꯀꯌꯥꯝ ꯂꯩꯕꯤꯔꯒꯦ, ꯃꯇꯧ ꯀꯔꯝꯅ ꯈꯨꯟꯗꯥꯔꯛꯀꯦ? ꯃꯣꯗꯔꯟ ꯀꯩꯅꯣꯗ ꯆꯨꯔꯥꯆꯥꯟꯄꯨꯔ ꯀꯥꯏꯅ ꯍꯥꯏꯔꯤꯕ ꯃꯤꯡꯁꯤꯗꯤ ꯌꯥꯝꯅ ꯊꯦꯡꯕ, ꯏꯍꯥꯟ ꯍꯥꯟꯅ ꯂꯩꯔꯝꯕꯁꯤꯗꯤ ꯑꯩꯈꯣꯏꯒꯤ ꯀꯩꯅꯣꯅꯤ꯫ ꯍꯧꯖꯤꯛ ꯑꯩꯈꯣꯏꯅ ꯇꯣꯔꯕꯨꯡ, ꯇꯣꯔꯕꯨꯡ ꯍꯥꯏꯅ ꯍꯥꯏꯅꯔꯤꯁꯦ꯫ ꯇꯣꯔꯕꯨꯡ ꯂꯝꯖꯥꯎ ꯅꯠꯇ꯭ꯔꯒ ꯈꯨꯟꯅꯨꯖꯥꯝꯕ ꯂꯝꯖꯥꯎ ꯍꯥꯏꯅ꯫ ꯑꯩꯈꯣꯏ ꯃꯁꯤꯒꯤ ꯑꯦꯔꯤꯌꯥꯁꯦ ꯃꯣꯏꯔꯥꯡꯒꯤ ꯑꯩꯈꯣꯏꯒꯤ ꯂꯩꯀꯥꯏꯗ ꯑꯩꯒꯤ ꯃꯌꯥꯝ ꯄꯕ꯭ꯂꯤꯛ ꯗꯤꯁꯇ꯭ꯔꯤꯕ꯭ꯌꯨꯁꯟꯒꯤ ꯆꯦꯡ ꯅꯨꯡ, ꯊꯥꯎ ꯊꯨꯝ ꯌꯦꯟꯕ ꯈꯣꯠꯄ ꯃꯌꯥꯝꯁꯦ ꯑꯩ ꯐꯪꯗꯦ꯫ ꯐꯪꯗꯕꯁꯦ ꯑꯩ ꯁꯤ ꯀꯃꯥꯏꯅ ꯇꯧ ꯐꯪꯒꯗꯒꯦꯅ ꯇꯧꯕꯗ ꯃꯣꯏꯒꯤ ꯋꯥꯀꯠꯐꯝ ꯂꯩꯕ꯭ꯔꯥ? ꯂꯩꯇꯦ꯫ ꯃꯔꯝꯗꯤ ꯑꯩꯈꯣꯏꯒꯤ ꯃꯤꯍꯨꯠ ꯂꯩꯇꯦ, ꯃꯦꯝꯕꯔ ꯂꯩꯇꯦ, ꯀꯔꯤꯝ ꯂꯩꯇꯦ꯫ ꯑꯩꯈꯣꯏ ꯚꯣꯠ ꯂꯦꯞꯄꯁꯨ ꯌꯥꯗꯦ꯫ ꯑꯩꯈꯣꯏ ꯌꯥꯔꯤꯁꯤ ꯊꯥꯗꯕꯗꯅꯤ꯫ ꯊꯥꯗꯕꯗ꯫ ꯄꯨꯟꯁꯤ ꯆꯨꯞꯄꯁꯤ ꯑꯗꯨꯝ ꯚꯣꯠ ꯊꯥꯗꯕꯗ ꯌꯥ ꯑꯥꯎꯇꯔꯒꯤ ꯂꯦꯞꯄꯁꯨ ꯌꯥꯗꯦ꯫ ꯑꯥꯎꯇꯔ ꯑꯣꯏꯌꯨ, ꯀꯔꯤ ꯑꯣꯏꯌꯨ, ꯀꯔꯤ ꯁꯨꯡꯌꯥ ꯌꯥꯕ ꯂꯩꯇꯦ꯫ ꯕꯤꯙꯥꯟ ꯁꯚꯥꯒꯤ ꯋꯥ ꯇꯣꯛꯈ꯭ꯔꯣ, ꯀꯩꯅꯣꯐꯥꯎꯁꯨ ꯌꯥꯗꯦꯗꯅ, ꯗꯤꯁꯇ꯭ꯔꯤꯛ ꯀꯥꯎꯟꯁꯤꯜꯁꯨ ꯌꯥꯗꯦ꯫ ꯑꯗꯨꯅ ꯑꯩꯈꯣꯏꯁꯤ ꯃꯩꯇꯩꯁꯤꯡꯁꯤ ꯑꯉꯛꯄ ꯃꯈꯜꯒꯤ ꯀꯩꯅꯣ ꯑꯃꯗ ꯍꯤꯡꯉꯤꯅꯦꯕ꯫ ꯑꯗꯨ ꯃꯩꯇꯩꯁꯤꯡꯅ ꯍꯤꯡꯖꯔꯤꯁꯦ ꯀꯃꯥꯏꯅ ꯇꯧ ꯍꯤꯡꯒꯦ ꯍꯥꯏꯕꯗ, ꯃꯣꯏꯁꯤ ꯌꯥꯝ ꯋꯥꯔꯁꯨꯀꯣ, ꯑꯩꯈꯣꯏ ꯆꯨꯔꯆꯥꯟꯄꯨꯔꯗ ꯂꯩꯕ ꯃꯩꯇꯩꯁꯤꯡꯁꯤꯗ ꯐꯤꯜ ꯇꯧꯅꯕꯁꯤ ꯃꯇꯝ ꯀꯃꯥꯏꯅ ꯇꯧꯅꯒꯦ ꯍꯥꯏꯕꯗ, ꯑꯩꯈꯣꯏꯁꯤ ꯃꯥꯏꯀꯩ ꯉꯥꯛꯏꯕꯅꯤ ꯀꯥꯏꯅ ꯑꯩꯈꯣꯏ ꯆꯥꯎꯊꯣꯛꯆꯕ꯫ ꯍꯣꯏ, ꯍꯣꯏ꯫ ꯑꯗꯨ ꯁꯨꯝ ꯌꯨꯝꯂꯣꯝꯗ, ꯍꯥꯏꯗꯤ ꯇꯝꯄꯥꯛꯀꯤ ꯂꯝꯗꯒ ꯍꯣꯡꯗꯣꯛꯅꯤꯡꯕ ꯈꯣꯠꯅꯤꯡꯕꯁꯤ, ꯍꯣꯡꯉꯣꯏꯁꯤ, ꯑꯩꯈꯣꯏꯁꯨ ꯉꯥꯛꯏꯕꯅꯤ ꯀꯥꯏ ꯍꯥꯏꯕꯒꯤ ꯋꯥꯈꯜꯗ, ꯃꯗꯨꯅ ꯀꯥꯟꯅꯔꯤꯕ꯭ꯔꯥ ꯀꯥꯟꯅꯗꯕ꯭ꯔꯗꯤ ꯈꯪꯖꯗ꯭ꯔꯒꯁꯨ, ꯑꯗꯨꯒꯨꯝꯕꯒꯤ ꯋꯥꯈꯜ ꯑꯃꯒ ꯂꯣꯏꯅ ꯍꯤꯡꯉꯛꯏꯅꯦꯕ꯫ ꯍꯣꯏ꯫ ꯁꯤꯒꯨꯝꯕ ꯃꯤꯌꯥꯝ ꯑꯁꯦ, ꯃꯁꯤ ꯇꯣꯉꯥꯟꯕ ꯃꯤꯠꯌꯦꯡ ꯑꯃ ꯃꯅꯤꯄꯨꯔꯒꯤ ꯂꯩꯉꯥꯛꯅ ꯌꯦꯡꯍꯧꯕ ꯐꯩ ꯍꯟꯗꯛꯀꯤ ꯃꯇꯥꯡꯁꯤꯗꯒꯤ꯫ ꯍꯣꯏ꯫ ꯅꯠꯇ꯭ꯔꯒꯗꯤ ꯄꯨꯝꯅꯃꯛꯁꯤ ꯄꯪꯍꯥꯏꯗ ꯍꯥꯏꯕ, ꯑꯗꯒꯤꯗꯤ ꯆꯤꯟꯗ ꯄꯪꯍꯥꯏꯗ ꯍꯥꯏꯔꯒ ꯊꯕꯛꯇꯤ ꯑꯣꯏꯗꯕ ꯄꯣꯠ ꯑꯗꯨꯝ ꯇꯥꯒꯅꯤ꯫ ꯍꯣꯏ꯫ ꯑꯗꯨꯒ ꯆꯤꯡ ꯇꯝꯒꯤ ꯂꯩꯅꯔꯤꯕ ꯃꯔꯤꯁꯨ ꯐꯒꯠꯄ ꯉꯝꯃꯣꯏ꯫ ꯈꯨꯡꯒꯪ ꯑꯃꯗ ꯂꯩꯕ ꯇꯥꯔꯒꯁꯨ ꯏꯟꯗꯤꯌꯥꯟ ꯁꯤꯇꯤꯖꯦꯟ ꯑꯃ ꯑꯣꯏꯅ, ꯅꯣꯠ ꯑꯣꯟꯂꯤ ꯃꯅꯤꯄꯨꯔ ꯈꯛꯀꯤ ꯅꯠꯇꯅ, ꯏꯟꯗꯤꯌꯥꯟ ꯁꯤꯇꯤꯖꯦꯟ ꯑꯃ ꯑꯣꯏꯅ, ꯁꯤꯇꯤꯖꯦꯟ ꯑꯃꯅ ꯐꯪꯐꯝ ꯊꯣꯛꯄ ꯃꯥꯒꯤ ꯍꯛ, ꯁꯔꯀꯥꯔꯒꯤ ꯃꯈꯥꯗ ꯄꯤꯊꯔꯛꯄꯁꯤꯡꯗꯨ ꯀꯔꯤꯒꯨꯝꯕ ꯑꯝꯇ ꯐꯪꯗꯦ, ꯅꯠꯇ꯭ꯔꯒ ꯔꯥꯏꯠꯁꯤ ꯄꯤꯔꯤꯕ ꯔꯥꯏꯠ, ꯑꯩꯈꯣꯏꯒꯤ ꯁꯤꯇꯤꯖꯦꯟ ꯑꯃꯗ ꯄꯤꯔꯤꯕ ꯐꯟꯗꯥꯃꯦꯟꯇꯦꯜ ꯔꯥꯏꯠꯁꯤꯡꯁꯤ ꯁꯤꯗ ꯐꯪꯗꯕ ꯌꯥꯝ ꯂꯩꯔꯤ ꯍꯥꯏꯕꯅꯤ꯫ ꯌꯥꯝ ꯂꯩ꯫ ꯑꯗꯨꯒꯤ ꯃꯊꯛꯇ ꯂꯩꯇꯕꯗꯣ, ꯑꯗꯨꯒꯤ ꯔꯥꯏꯠ ꯂꯩꯇꯕꯗ ꯅꯠꯇꯅ ꯑꯩꯈꯣꯏ ꯀꯅꯥꯗ ꯋꯥꯀꯠꯀꯗꯒꯦ? ꯑꯩꯈꯣꯏꯒꯤ ꯃꯤꯍꯨꯠ ꯂꯩꯇꯦ꯫ ꯂꯩꯇꯦ꯫ ꯑꯩꯈꯣꯏꯒꯤ ꯃꯦꯝꯕꯔ ꯂꯩꯔꯒꯗꯤ, ꯑꯩꯈꯣꯏ ꯃꯩꯇꯩꯒꯤ ꯃꯦꯝꯕꯔ ꯂꯩꯕ ꯈꯣꯠꯄꯗꯤ ꯃꯉꯣꯟꯗ ꯍꯥꯏꯔꯒ ꯐꯪꯕ ꯈꯛꯇꯗ ꯃꯥ ꯑꯃꯨꯛ ꯍꯣꯠꯅꯕ ꯌꯥꯏ꯫ ꯑꯗꯨꯒꯤ ꯋꯥꯀꯠꯐꯝꯁꯨ ꯂꯩꯇꯦ꯫ ꯑꯁꯨꯛ ꯌꯥꯝꯕ ꯁꯥꯊꯤꯕ ꯃꯑꯣꯡꯗ ꯃꯩꯇꯩꯁꯤꯡ ꯑꯁꯤ, ꯆꯤꯡꯒꯤ ꯃꯩꯇꯩꯁꯤꯡ ꯑꯁꯤ ꯋꯥꯅ ꯍꯤꯡꯉꯤ꯫ ꯄꯨꯝꯅꯃꯛꯄꯨ ꯈꯨꯔꯨꯝꯖꯔꯤ꯫ ꯉꯁꯤ ꯄꯨꯗꯨꯅ ꯂꯥꯛꯆꯔꯤꯕ ꯚꯤꯗꯤꯑꯣ ꯑꯁꯤ ꯍꯧꯖꯤꯛ ꯍꯧꯖꯤꯛ ꯊꯦꯡꯅꯔꯤꯕ ꯍꯧꯈꯤꯕ ꯃꯦꯒꯤ ꯇꯥꯡ 3ꯗꯒꯤ ꯍꯧꯖꯤꯛ ꯐꯥꯎꯕ ꯂꯦꯞꯇꯅ ꯀꯥꯡꯂꯨꯞ ꯑꯅꯤꯒꯤ ꯃꯔꯛꯇ ꯊꯣꯛꯏꯕ ꯏꯔꯝꯗꯝ ꯃꯅꯤꯄꯨꯔꯁꯤꯗ ꯊꯣꯛꯏꯕ ꯂꯥꯟ ꯑꯁꯤꯒ ꯃꯔꯤ ꯂꯩꯅꯅ ꯍꯥꯏꯕ ꯇꯥꯔꯦ, ꯑꯩꯈꯣꯏꯒꯤ ꯍꯧꯖꯤꯛ ꯑꯩꯈꯣꯏꯅ ꯈꯪꯕꯗ ꯇꯉꯥꯏ ꯐꯗ꯭ꯔꯕ, ꯃꯌꯥꯝꯅꯁꯨ ꯌꯥꯝꯅ ꯈꯪꯅꯤꯡꯕ ꯑꯣꯏꯅ ꯂꯩꯅꯔꯤꯕ ꯆꯨꯔꯥꯆꯥꯟꯄꯨꯔꯒꯤ ꯃꯇꯥꯡꯗ, ꯆꯨꯔꯥꯆꯥꯟꯄꯨꯔꯗ ꯂꯩꯔꯤꯕ ꯃꯩꯇꯩꯁꯤꯡꯁꯦ ꯑꯃꯗꯤ ꯀꯔꯝꯕ ꯃꯇꯝꯗꯒꯤ ꯂꯩꯔꯛꯈꯤ ꯑꯃꯗꯤ ꯍꯧꯖꯤꯛ ꯊꯣꯛꯂꯤꯕ ꯂꯥꯟ ꯑꯁꯤꯗ ꯆꯨꯔꯥꯆꯥꯟꯄꯨꯔꯒꯤ ꯃꯩꯇꯩ ꯐꯨꯔꯨꯞꯁꯤꯡꯁꯦ ꯃꯇꯧ ꯀꯔꯝꯅ ꯆꯨꯔꯥꯆꯥꯟꯄꯨꯔꯁꯤ ꯊꯥꯗꯣꯛꯑꯒ ꯃꯐꯝ ꯃꯐꯝꯗ ꯔꯤꯂꯤꯐ ꯀꯦꯝꯗ ꯀꯔꯤꯗ ꯂꯩꯅꯈꯤꯕꯒ, ꯑꯗꯨꯒ ꯃꯔꯤ ꯂꯩꯅꯅ ꯑꯩꯈꯣꯏꯒꯤ ꯍꯤꯔꯝꯁꯤꯒꯤ ꯃꯇꯥꯡꯗ ꯈꯤꯇꯪ ꯃꯌꯥꯝꯒ ꯈꯪꯃꯤꯟꯅꯕꯒꯤ ꯇꯥꯟꯖꯥ ꯑꯃꯇꯪ ꯂꯧꯃꯤꯟꯅꯁꯤ ꯍꯥꯏꯗꯨꯅ ꯑꯩꯈꯣꯏꯒꯤ ꯁꯛꯅꯥꯏꯔꯕ ꯑꯏꯕ ꯑꯣꯖꯥ ꯀꯃꯜ ꯀꯌꯥꯝꯕ ꯑꯣꯖꯥꯒ ꯉꯥꯛꯇꯪ ꯃꯤꯀꯨꯞ ꯑꯃꯇꯪ ꯎꯅꯖꯕꯒꯤ ꯇꯥꯟꯖꯥ ꯑꯃ ꯄꯤꯕꯤꯕꯒꯤꯗꯃꯛꯇ ꯑꯍꯥꯟꯕꯗ ꯑꯣꯖꯥꯕꯨ ꯇꯔꯥꯝꯅ ꯑꯣꯛꯆꯔꯤ ꯑꯃꯗꯤ ꯉꯝꯈꯩ ꯂꯩꯇꯅ ꯅꯨꯡꯉꯥꯏꯖꯕ ꯐꯣꯡꯗꯣꯛꯆꯔꯤ꯫ ꯍꯧꯖꯤꯛ ꯑꯩꯅ ꯎꯍꯟꯖꯔꯤꯕ, ꯑꯩ ꯅꯥꯀꯟꯗꯁꯨ ꯎꯍꯟꯖꯒꯦ, ꯂꯥꯏꯔꯤꯛ ꯑꯁꯤ ꯃꯄꯨꯡ ꯑꯣꯏꯅ ꯆꯨꯔꯥꯆꯥꯟꯄꯨꯔꯗ ꯈꯨꯟꯗꯥꯔꯤꯕ ꯃꯩꯇꯩꯁꯤꯡ ꯍꯥꯏꯕ ꯂꯥꯏꯔꯤꯛꯅꯤ꯫ ꯍꯥꯏꯔꯤꯕ ꯂꯥꯏꯔꯤꯛꯁꯤꯗ ꯑꯩꯈꯣꯏ ꯃꯌꯥꯝꯅ ꯍꯦꯛ ꯈꯪꯕꯤꯅꯤꯡꯉꯤꯕ ꯆꯨꯔꯥꯆꯥꯟꯄꯨꯔꯗ ꯂꯩꯔꯤꯕ ꯃꯩꯇꯩꯁꯤꯡꯒꯤ ꯃꯇꯥꯡꯗ ꯀꯔꯝꯅ ꯂꯩꯔꯛꯈꯤ, ꯀꯔꯝꯕ ꯃꯇꯝꯗꯒꯤ ꯂꯩꯔꯛꯈꯤ ꯍꯥꯏꯕꯅꯆꯤꯡꯕ ꯑꯃꯗꯤ ꯍꯧꯖꯤꯛ ꯍꯧꯖꯤꯛ ꯂꯩꯅꯔꯤꯕ ꯊꯣꯛꯏꯕ ꯏꯔꯥꯡꯁꯤꯅ ꯃꯔꯝ ꯑꯣꯏꯔꯒ ꯑꯩꯈꯣꯏꯒꯤ ꯃꯩꯇꯩ ꯐꯨꯔꯨꯞꯁꯤꯡꯁꯤꯗ ꯊꯦꯡꯅꯔꯤꯕ ꯑꯋꯥꯕ ꯀꯌꯥꯁꯦ ꯀꯔꯝꯅ ꯂꯥꯛꯈꯤ ꯍꯥꯏꯕꯅꯆꯤꯡꯕꯁꯤꯡꯗꯨꯒꯤ ꯃꯇꯥꯡꯗ ꯉꯥꯏꯍꯥꯛꯇꯪ ꯑꯩꯈꯣꯏ ꯈꯪꯃꯤꯟꯅꯕꯒꯤ ꯇꯥꯟꯖꯥ ꯑꯗꯨꯝꯇꯪ ꯂꯧꯖꯒꯦ ꯍꯥꯏꯗꯨꯅ ꯑꯩꯈꯣꯏ ꯑꯣꯖꯥꯒ ꯍꯧꯖꯤꯛ ꯂꯥꯡꯒꯣꯜꯗ ꯁꯤꯖ ꯍꯣꯁꯄꯤꯇꯥꯜꯒ ꯌꯥꯝ ꯅꯛꯅ ꯂꯩꯔꯦ꯫ ꯂꯥꯡꯒꯣꯜꯁꯤꯒꯤ ꯃꯐꯝꯁꯤꯗ ꯂꯩꯕꯤꯔꯝꯕꯗꯒꯤ ꯊꯦꯡꯅꯖꯕꯅꯦ꯫ ꯉꯔꯥꯡꯁꯤ ꯇꯦꯟꯊꯥꯗ ꯑꯩꯈꯣꯏ ꯁꯥꯍꯤꯇ꯭ꯌꯒꯤ ꯐꯪꯁꯟ ꯑꯃ ꯌꯥꯎꯖꯕ ꯃꯇꯝꯗ ꯑꯣꯖꯥꯁꯤ ꯑꯦꯋꯥꯔꯗ ꯑꯃ ꯐꯪꯕꯒꯤ ꯑꯩꯈꯣꯏꯅ ꯎꯖꯕ, ꯑꯣꯖꯥꯒꯤ ꯂꯥꯏꯔꯤꯛꯁꯤꯃ ꯁꯤꯒꯨꯝꯕ ꯑꯃ ꯂꯩ ꯍꯥꯏꯕꯁꯤ ꯉꯔꯥꯡ ꯐꯣꯡꯗꯣꯛꯄꯤꯔꯛꯄꯗꯒꯤ ꯑꯩꯁꯦ ꯑꯣꯖꯥꯒ ꯎꯅꯗꯕ ꯌꯥꯗ꯭ꯔꯦ, ꯂꯥꯏꯔꯤꯛꯁꯦ ꯑꯩꯁꯨ ꯄꯥꯗꯕ ꯌꯥꯗꯦ ꯍꯥꯏꯕꯒꯤ ꯋꯥꯈꯜꯂꯣꯟꯗ ꯑꯃꯗꯤ ꯂꯥꯏꯔꯤꯛꯁꯤꯒꯤ ꯃꯇꯥꯡꯗꯁꯨ ꯃꯌꯥꯝꯗꯁꯨ ꯈꯪꯃꯤꯟꯅꯕꯒꯤ ꯇꯥꯟꯖꯥꯗ ꯂꯧꯃꯤꯟꯅꯕꯒꯤ ꯇꯥꯟꯖꯥ ꯑꯃꯇꯪ ꯂꯧꯍꯧꯁꯤ ꯍꯥꯏꯗꯨꯅ ꯉꯁꯤ ꯑꯣꯖꯥꯒꯤ ꯅꯥꯛꯇ ꯑꯩꯁꯤ ꯊꯕꯛ ꯀꯌꯥ ꯂꯣꯏ ꯊꯥꯗꯣꯛꯆꯔꯒ ꯂꯥꯛꯆꯔꯕꯅꯦ ꯍꯥꯏꯇꯥꯔꯦ꯫ ꯑꯗꯣ ꯑꯣꯖꯥ, ꯑꯍꯥꯟꯕꯁꯤ ꯑꯩꯅꯕꯨꯗꯤ ꯆꯥꯎꯔꯥꯛꯄ ꯈꯔ ꯍꯥꯏꯖꯔꯦ꯫ ꯑꯣꯖꯥꯒꯤ ꯃꯤꯡ ꯑꯃꯗꯤ ꯂꯩꯐꯝꯁꯦ ꯑꯃꯨꯛꯇꯪ ꯑꯩꯈꯣꯏꯒꯤ ꯆꯨꯔꯥꯆꯥꯟꯄꯨꯔ ꯀꯔꯝꯕ ꯖꯒꯥꯗꯒꯤꯅꯣ ꯍꯥꯏꯕꯅꯆꯤꯡꯕꯗꯣ ꯑꯃꯨꯛꯇꯪ ꯍꯥꯟꯅ ꯊꯝꯕꯤꯌꯨ ꯑꯣꯖꯥ꯫ ꯑꯩꯒꯤ ꯃꯤꯡꯁꯤ ꯇꯣꯏꯖꯝ ꯀꯃꯜ ꯍꯥꯏꯕꯅꯤ, ꯑꯗꯨꯒ ꯄꯦꯟ ꯅꯦꯝꯅ ꯑꯩ ꯀꯃꯜ ꯇꯣꯏꯖꯝ ꯍꯥꯏꯅ ꯃꯌꯥꯝꯅ ꯈꯪꯅꯕꯤꯕꯅꯤ꯫ ꯑꯗꯣ ꯑꯩꯗꯤ ꯇꯁꯦꯡꯕꯗꯤ ꯁꯣꯔꯠ ꯁ꯭ꯇꯣꯔꯤ ꯔꯥꯏꯇꯔꯅꯤ꯫ ꯂꯥꯏꯔꯤꯛ, ꯁꯣꯔꯠ ꯁ꯭ꯇꯣꯔꯤꯒꯤ ꯂꯥꯏꯔꯤꯛ ꯑꯩ ꯃꯉꯥ ꯇꯔꯨꯛ ꯍꯦꯟꯅ ꯏꯖꯈ꯭ꯔꯦ, ꯐꯣꯡꯖꯈ꯭ꯔꯦ꯫ ꯑꯗꯨꯒ ꯃꯁꯤꯅ ꯑꯩ ꯍꯧꯖꯤꯛ ꯍꯧꯖꯤꯛ ꯐꯣꯡꯖꯔꯤꯕ ꯂꯥꯏꯔꯤꯛꯁꯤꯅ ꯆꯨꯔꯆꯥꯟꯄꯨꯔꯗ ꯈꯨꯟꯗꯥꯔꯤꯕ ꯃꯩꯇꯩꯁꯤꯡ ꯍꯥꯏꯕ ꯂꯥꯏꯔꯤꯛ ꯑꯃꯒꯤ ꯃꯔꯝꯗ ꯏꯖꯕꯅꯤ꯫ ꯃꯔꯝꯗꯤ ꯑꯩꯅ ꯏꯖꯔꯨꯕꯒꯤ ꯋꯥꯈꯜꯂꯣꯟꯗꯤ ꯆꯨꯔꯆꯥꯟꯄꯨꯔꯗ ꯂꯩꯔꯤꯕ ꯃꯩꯇꯩꯁꯤꯡꯁꯤ, ꯆꯨꯔꯆꯥꯟꯄꯨꯔꯗ ꯂꯩꯔꯤꯕ ꯃꯩꯇꯩ ꯃꯁꯥꯃꯛ ꯅꯠꯇ꯭ꯔꯒ ꯑꯩꯈꯣꯏꯒꯤ ꯇꯝꯄꯥꯛꯇ ꯂꯩꯔꯤꯕ ꯃꯩꯇꯩꯁꯤꯡꯁꯤꯅꯁꯨ ꯆꯨꯔꯆꯥꯟꯄꯨꯔꯗ ꯃꯩꯇꯩꯁꯤꯡꯁꯤ ꯀꯔꯝꯍꯥꯏꯅ ꯂꯩꯕꯖꯥꯠꯅꯣ, ꯀꯌꯥ ꯌꯥꯝꯅ ꯂꯩꯕꯖꯥꯠꯅꯣ ꯍꯥꯏꯕꯁꯤ ꯈꯪꯗꯕ꯫ ꯑꯗꯨ ꯈꯪꯅꯅꯕꯁꯨ ꯀꯌꯥ ꯃꯗꯨꯒꯤ ꯃꯇꯥꯡ ꯆꯥꯅꯗꯕ ꯍꯥꯏꯒꯗ꯭ꯔꯥ, ꯀꯌꯥ ꯈꯪꯅꯗꯕꯗꯒꯤ ꯑꯩꯅ ꯃꯁꯤ ꯑꯩꯈꯣꯏꯒꯤ ꯃꯩꯇꯩꯁꯤꯡ ꯑꯁꯤꯒꯤ ꯃꯐꯝꯁꯤ ꯆꯨꯔꯆꯥꯟꯄꯨꯔꯗ ꯂꯩ꯫ ꯃꯩꯇꯩꯁꯤꯡꯁꯤꯅ ꯍꯥꯟꯅꯗꯒꯤ ꯏꯄꯥ ꯏꯄꯨꯒꯤ ꯍꯥꯛꯇꯛꯇꯒꯤ ꯌꯥꯝ ꯁꯥꯡꯅꯒꯤ ꯃꯃꯥꯡꯗꯒꯤ, ꯆꯍꯤ ꯀꯌꯥꯒꯤ ꯃꯃꯥꯡꯗꯒꯤ ꯈꯨꯟꯗꯥꯔꯛꯇ ꯂꯩꯔꯛꯑꯕꯅꯤ ꯍꯥꯏꯕꯁꯤ ꯑꯈꯪ ꯑꯍꯩ ꯈꯔꯒꯤ ꯀꯔꯤ ꯀꯔꯤ ꯑꯩꯈꯣꯏꯒꯤ ꯊꯤꯖꯤꯟ ꯍꯨꯝꯖꯤꯟꯕ, ꯃꯈꯣꯏꯒꯤ ꯋꯥꯔꯤ ꯋꯥꯇꯥꯏ ꯁꯥꯟꯅꯖꯔꯕ ꯃꯇꯨꯡꯗ ꯑꯩꯅ ꯂꯥꯏꯔꯤꯛꯁꯤ ꯏꯖꯈꯤꯕꯅꯤ꯫ ꯉꯁꯤꯗꯒꯤ ꯆꯍꯤ 20ꯃꯨꯛꯀꯤ ꯑꯗꯨꯋꯥꯏꯗ꯫ ꯑꯩꯁꯤ ꯆꯨꯔꯆꯥꯟꯄꯨꯔꯒꯤ ꯁꯤꯗꯩꯗ ꯑꯩꯈꯣꯏ ꯃꯩꯇꯩ ꯂꯩꯀꯥꯏꯁꯤ 19ꯒꯨꯝꯕ ꯂꯩ꯫ ꯁꯤꯒꯤ ꯃꯅꯨꯡꯗ ꯑꯩꯅ ꯂꯩꯖꯔꯤꯁꯤ ꯊꯦꯡꯒ꯭ꯔꯥ ꯂꯩꯔꯛ ꯊꯦꯡꯒ꯭ꯔꯥ ꯂꯩꯔꯛ, ꯑꯣꯀꯦ꯫ ꯀꯧꯋꯦ ꯑꯩꯈꯣꯏꯒꯤ ꯂꯩꯀꯥꯏꯁꯦ꯫ ꯑꯗꯨꯝ ꯑꯩꯈꯣꯏ ꯍꯧꯖꯤꯛꯀꯤ ꯍꯟꯗꯛꯀꯤ ꯑꯅꯧꯕ ꯅꯧꯅ ꯂꯤꯡꯈꯠꯄ ꯃꯦꯗꯤꯀꯦꯜ ꯀꯣꯂꯦꯖꯇꯨꯒꯤ ꯍꯦꯛ ꯊꯪꯅꯕ ꯂꯩꯀꯥꯏ ꯍꯥꯏꯕ ꯇꯥꯔꯦ꯫ ꯃꯃꯥꯡ ꯊꯪꯕꯗꯨꯗꯅꯤ꯫ ꯑꯗꯣ ꯑꯣꯖꯥꯒꯤ ꯂꯩꯀꯥꯏꯗ ꯑꯃꯗꯤ ꯆꯨꯔꯥꯆꯥꯟꯄꯨꯔꯁꯤꯗ ꯃꯩꯇꯩ ꯇꯥꯕ ꯈꯨꯟꯁꯤꯡꯁꯤꯗꯀꯣ, ꯍꯟꯗꯛꯀꯤ ꯏꯔꯥꯡꯁꯦ ꯃꯇꯧ ꯀꯔꯝꯅ ꯂꯥꯛꯈꯤ ꯑꯃꯗꯤ ꯑꯣꯖꯥꯁꯨ ꯃꯐꯝꯁꯤ ꯌꯧꯕꯤꯔꯛꯄꯁꯤ ꯀꯔꯝꯅ ꯌꯧꯔꯛꯈꯤ ꯍꯥꯏꯕꯅꯆꯤꯡꯕꯁꯤꯡꯒꯤ ꯃꯇꯥꯡꯗ ꯈꯤꯇꯪ ꯊꯝꯕꯤꯌꯨ ꯑꯣꯖꯥ꯫ ꯃꯁꯤꯃꯗꯤ ꯑꯩꯈꯣꯏꯁꯨ ꯚꯥꯞ ꯇꯥꯍꯧꯗ꯭ꯔꯦ ꯍꯥꯏꯕ ꯇꯥꯔꯦ꯫ ꯑꯩꯈꯣꯏ ꯋꯥꯈꯜꯗ ꯂꯩꯇꯦ꯫ ꯁꯨꯃꯥꯏꯅ ꯇꯧꯔꯛꯀꯅꯤ ꯍꯥꯏꯕꯁꯤꯁꯨ ꯑꯩꯈꯣꯏ ꯊꯥꯖꯕꯁꯨ ꯂꯩꯇꯦ꯫ ꯃꯔꯝꯗꯤ ꯑꯩꯈꯣꯏ ꯌꯥꯝꯅ ꯃꯐꯝꯗꯨꯗ ꯌꯥꯝ ꯅꯨꯡꯁꯤ ꯆꯥꯟꯅꯅ ꯂꯩꯃꯤꯟꯅꯕꯅꯤ꯫ ꯑꯩꯈꯣꯏꯒꯤ ꯑꯇꯩ ꯑꯇꯩꯁꯤꯡꯒꯤ ꯏꯆꯤꯜ ꯏꯅꯥꯎꯁꯤꯡꯒꯁꯨ, ꯑꯗꯨꯒ ꯑꯍꯜ ꯂꯃꯟꯁꯤꯡꯒꯁꯨ ꯌꯥꯝ ꯁꯥꯡꯅ ꯂꯩꯃꯤꯟꯅꯔꯛꯄ, ꯑꯗꯨꯒ ꯁꯨꯃꯥꯏꯅ ꯑꯩꯈꯣꯏꯒꯤ ꯌꯨꯝ ꯀꯩꯀꯥ ꯍꯦꯛꯇ ꯃꯩ ꯊꯥꯗꯣꯛꯇꯅ, ꯑꯗꯩ ꯀꯥꯞꯁꯤꯜꯂꯛꯇꯅ ꯈꯣꯠꯇꯅ, ꯅꯣꯡꯃꯩꯒ ꯀꯥꯞꯇꯅ ꯈꯣꯠꯇꯅ ꯇꯧꯔꯛꯀꯅꯤ, ꯑꯩꯈꯣꯏ ꯇꯥꯟꯊꯣꯔꯛꯀꯅꯤ ꯀꯥꯏꯕꯁꯦ, ꯃꯣꯏꯗꯤ ꯇꯥꯟꯊꯣꯛꯀꯦ ꯍꯥꯏꯅ ꯇꯧꯕꯅꯤ ꯍꯟꯗꯛꯀꯤꯁꯦ꯫ ꯑꯗꯣ ꯃꯁꯤꯒꯤ ꯃꯃꯥꯡꯗꯁꯨ ꯑꯩꯈꯣꯏꯅ ꯂꯩꯃꯤꯟꯅꯕꯗ ꯀꯨꯀꯤꯒ ꯄꯥꯏꯇꯦꯒ ꯍꯥꯠꯅꯕ ꯈꯣꯠꯅꯕ ꯃꯌꯥꯝ ꯑꯃꯁꯨ ꯑꯩꯈꯣꯏ ꯎꯈ꯭ꯔꯦ꯫ ꯑꯗꯨꯒꯁꯤ ꯑꯩꯈꯣꯏꯒꯤ ꯃꯩꯇꯩꯁꯤꯡꯁꯤ ꯌꯥꯎꯅ ꯑꯩꯈꯣꯏ ꯈꯥꯝꯖꯤꯟꯗꯅ ꯈꯣꯠꯆꯤꯟꯗꯅ ꯇꯧꯕ, ꯑꯩꯈꯣꯏ ꯏꯁꯥꯃꯛꯁꯨ ꯌꯥꯎꯅ ꯑꯗꯨꯃꯥꯏꯅ ꯇꯧꯖꯈꯤꯕꯅꯤ꯫ ꯑꯗꯣ ꯍꯟꯗꯛꯀꯤꯁꯤꯗꯤ ꯚꯥꯞ ꯑꯃ ꯏꯇꯥ ꯇꯥꯍꯧꯗꯦ꯫ ꯃꯁꯤ ꯍꯦꯛꯇ ꯌꯥꯝꯅ ꯑꯉꯛꯄ ꯀꯩꯅꯣꯝ ꯑꯣꯏꯅ ꯊꯣꯛꯂꯛꯄꯅꯤ꯫ ꯑꯩꯈꯣꯏꯗꯗꯤ ꯌꯥꯝ ꯉꯛꯏ꯫ ꯑꯗꯣ ꯃꯁꯤ ꯏꯆꯝ ꯆꯝꯅ ꯇꯧꯔꯝꯒꯗꯕ ꯃꯥꯟꯁꯤꯜꯂꯛꯇꯦ ꯃꯣꯏꯁꯦ꯫ ꯍꯧꯖꯤꯛ ꯐꯥꯎꯕꯗ ꯁꯨꯝ ꯇꯧꯔꯤ꯫ ꯌꯨꯝ ꯀꯩꯒꯁꯤ ꯃꯩ ꯊꯥꯗꯣꯛꯄ ꯃꯇꯨꯡꯗ, ꯃꯩ ꯊꯥꯗꯣꯛꯑꯒ ꯑꯗꯨꯝ ꯇꯣꯛꯈꯤꯗꯕ꯫ ꯃꯁꯤ ꯂꯣꯏ ꯊꯨꯒꯥꯏ ꯈꯣꯠꯀꯥꯏꯅ, ꯑꯗꯒꯤ ꯍꯦꯛ ꯂꯣꯏ ꯇꯦꯝꯈꯥꯏꯅ ꯃꯦꯆꯤꯟꯒ ꯁꯤꯖꯤꯟꯅꯗꯅ ꯇꯧꯕ ꯈꯣꯠꯄ꯫ ꯈꯔ ꯍꯦꯟꯅ ꯉꯛꯄ ꯍꯥꯏꯇꯥꯔꯦ꯫ ꯁꯥꯊꯤꯕ ꯃꯑꯣꯡꯗ ꯇꯧꯕ꯫ ꯃꯁꯤꯅꯗꯤ ꯃꯈꯣꯏ ꯄ꯭ꯂꯥꯟ ꯑꯃꯒ ꯌꯥꯎꯅ ꯍꯥꯟꯅꯗꯒꯤ ꯂꯩꯔꯕ ꯖꯥꯠꯂ ꯀꯥꯏꯕꯒꯤ ꯑꯩꯈꯣꯏꯗ ꯑꯗꯨꯒꯨꯝꯕ ꯋꯥꯈꯜ ꯐꯥꯎꯖꯩ꯫ ꯑꯗꯣ ꯑꯩꯈꯣꯏꯅ ꯅꯥꯟꯊꯣꯔꯛꯄꯁꯤ ꯂꯥꯏꯕꯛ ꯐꯕ ꯍꯥꯏꯕ ꯇꯥꯔꯦ꯫ ꯂꯩꯍꯧꯔꯤꯁꯦ ꯑꯩꯈꯣꯏ ꯆꯍꯤ 40 50 ꯃꯐꯝꯗꯨꯗ ꯂꯩꯕ ꯍꯥꯏꯁꯤ ꯌꯨꯝ ꯑꯃ ꯀꯩꯅꯣ ꯇꯧꯗꯅ ꯏꯆꯥ ꯏꯁꯨ ꯂꯥꯏꯔꯤꯛ ꯂꯥꯏꯁꯨ ꯇꯝꯗꯅ ꯈꯣꯠꯇꯅ ꯃꯁꯤ ꯍꯣꯠꯅꯔꯛꯄꯗ ꯌꯨꯝ ꯑꯃꯒꯤ ꯂꯩꯐꯝ ꯊꯣꯛꯄ ꯃꯆꯥꯛ ꯃꯊꯨꯝ ꯑꯁꯤ ꯌꯥꯝ ꯋꯥꯅ ꯍꯣꯠꯅꯖꯔꯛꯄꯅꯤ꯫ ꯑꯗꯨ ꯂꯣꯏꯅꯃꯛꯇꯨ ꯊꯥꯗꯣꯛꯑꯝꯃꯒ ꯁꯨꯃꯥꯏꯅ ꯑꯩꯅ ꯍꯧꯖꯤꯛ ꯐꯝꯖꯔꯤꯕꯒꯤ ꯃꯑꯣꯡꯁꯤꯗ ꯐꯨꯔꯤꯠ ꯑꯃꯒ ꯀꯩꯅꯣꯁꯤ, ꯃꯣꯖꯥ ꯐꯨꯔꯤꯠ ꯑꯃꯒ ꯑꯩꯈꯣꯏ ꯈꯨꯗꯩ ꯑꯃꯒ ꯁꯦꯠꯂꯒ ꯑꯗꯨꯝ ꯑꯩ ꯆꯦꯟꯖꯔꯛꯄꯅꯦ꯫ ꯅꯨꯃꯤꯗꯥꯡꯒꯤ ꯃꯇꯝꯗꯔꯣ, ꯑꯣꯖꯥ? ꯅꯨꯃꯤꯗꯥꯡꯗꯅꯤ ꯇꯧꯔꯤꯁꯦ꯫ ꯇꯥꯡ 3ꯗ? ꯇꯥꯡ 3ꯗ꯫ ꯃꯦꯒꯤ ꯇꯥꯡ 3ꯗ꯫ ꯑꯗꯨꯗꯒꯤ ꯑꯗꯨꯝ ꯂꯩꯕꯁꯤ ꯌꯥꯗ꯭ꯔꯕꯅꯤꯅ, ꯐꯝ ꯂꯩꯕ ꯌꯥꯗ꯭ꯔꯕꯅꯤꯅ ꯑꯗꯨꯝ ꯍꯧꯒꯠꯂꯒ ꯑꯩꯈꯣꯏꯁꯤ ꯑꯥꯔꯃꯤ ꯀꯦꯝꯇ ꯆꯦꯜꯂꯒ ꯑꯗꯨꯃꯥꯏꯅ ꯇꯧꯗꯅ ꯑꯗꯨꯗ ꯃꯐꯝꯗꯨꯗ ꯂꯩꯖꯕꯅꯤ ꯀꯦꯝꯇ꯫ ꯐꯦꯃꯤꯂꯤ, ꯑꯣꯖꯥꯒꯤ ꯐꯦꯃꯤꯂꯤ ꯂꯣꯏꯅ? ꯂꯣꯏꯅ꯫ ꯂꯥꯛꯑꯦꯕꯀꯣ? ꯂꯣꯏ ꯂꯥꯛꯑꯦ꯫ ꯐꯦꯃꯤꯂꯤꯁꯤ ꯃꯤ ꯀꯌꯥꯅꯣ, ꯑꯣꯖꯥ? ꯌꯨꯝꯗꯒꯤ ꯆꯦꯟꯊꯣꯛꯄ ꯑꯩꯈꯣꯏ ꯆꯦꯟꯊꯣꯛꯄꯁꯤ ꯃꯤ 10 ꯍꯦꯜꯂꯦ꯫ ꯍꯣꯏ꯫ ꯑꯗꯣ ꯇꯧꯕꯗꯤ ꯑꯃꯅ ꯃꯗꯨꯗꯩꯁꯨ ꯍꯦꯜꯂꯝꯒꯗꯕꯅꯤ ꯃꯌꯥꯝꯁꯦ꯫ ꯑꯗꯨ ꯑꯩꯈꯣꯏꯒꯤ ꯏꯆꯥꯅꯨꯄꯥ ꯑꯍꯟꯒꯤ ꯐꯦꯃꯤꯂꯤꯗꯤ ꯗꯦꯜꯂꯤꯗ ꯂꯩꯈꯤ꯫ ꯃꯣꯏ ꯂꯩꯈꯤꯕꯅꯤꯅ ꯃꯣꯏꯗꯤ ꯌꯥꯎꯗ꯭ꯔꯦ꯫ ꯑꯗꯨ ꯑꯇꯩ ꯏꯆꯥꯅꯨꯄꯤꯒꯤ ꯐꯦꯃꯤꯂꯤ ꯑꯃꯒ ꯑꯩꯒꯤ ꯏꯆꯥꯅꯨꯄꯥꯒ ꯂꯣꯏꯅꯅ ꯏꯃꯧꯁꯤꯡ, ꯏꯁꯨꯁꯤꯡꯒ ꯂꯣꯏꯅꯅ ꯑꯩꯈꯣꯏ ꯂꯥꯛꯆꯕꯅꯤ꯫ ꯃꯐꯝꯁꯤꯗ ꯂꯩꯔꯤꯁꯦ ꯑꯣꯖꯥ, ꯃꯐꯝꯁꯤꯗ ꯑꯩꯈꯣꯏ ꯍꯥꯏꯗꯤ ꯃꯔꯤ ꯃꯇꯥꯒꯤꯗ ꯂꯩꯕꯤꯔꯤꯕ꯭ꯔꯥ, ꯀꯃꯥꯏꯅ ꯇꯧꯒꯦ? ꯃꯁꯤ ꯑꯩꯁꯤ ꯀꯩꯅꯣꯗ ꯃꯌꯥꯝ ꯀꯦꯝ ꯂꯩꯕ, ꯍꯣꯏ꯫ ꯔꯤꯂꯤꯐ ꯀꯦꯝꯗꯨꯗ ꯑꯩꯈꯣꯏ ꯆꯪꯁꯤ ꯈꯣꯠꯁꯤ ꯇꯧꯕꯗ ꯑꯩꯈꯣꯏ ꯏꯆꯥꯁꯤꯡ ꯈꯔ ꯂꯩ꯫ ꯁꯤꯗ ꯏꯆꯥꯅꯨꯄꯤ ꯁꯤꯗ ꯃꯌꯨꯝ ꯄꯥꯜꯂꯦ꯫ ꯑꯅꯤ꯫ ꯍꯣꯏ, ꯍꯣꯏ꯫ ꯃꯣꯏꯅ, "ꯑꯥꯗ ꯀꯦꯝꯗ ꯂꯩꯕꯗꯨ ꯑꯍꯟꯁꯨ ꯑꯣꯏꯔꯦ, ꯑꯗꯨ ꯑꯩꯈꯣꯏ ꯅꯣꯏ ꯅꯋꯥꯁꯤꯁꯨ ꯁꯣꯜꯂꯦ꯫ ꯆꯍꯤ ꯀꯨꯏꯔꯦ ꯃꯥ ꯁꯣꯜꯂꯛꯄ, ꯑꯗꯨꯅ ꯅꯨꯡꯉꯥꯏꯔꯔꯣꯏ, ꯑꯩꯈꯣꯏ ꯑꯥꯗ ꯆꯠꯂꯒ ꯃꯇꯝ ꯈꯔ ꯂꯩꯔꯁꯤ" ꯍꯥꯏꯅ ꯇꯧꯗꯅ ꯃꯣꯏꯅ ꯄꯨꯕꯤꯔꯛꯄꯅꯦ꯫ ꯁꯤꯗꯩꯗ ꯑꯃꯨꯛ ꯑꯗꯨꯃꯥꯏꯅ ꯇꯧꯔꯒ ꯁꯤꯗ ꯂꯩꯖꯕꯅꯦ꯫ ꯑꯗꯣ ꯍꯧꯖꯤꯛ ꯍꯧꯖꯤꯛ ꯑꯩꯅ ꯂꯩꯖꯔꯤꯕ ꯃꯐꯝꯁꯤꯅ ꯑꯩꯒꯤ ꯍꯥꯟꯅꯒꯤ ꯄ꯭ꯂꯣꯠ ꯑꯃꯈꯛꯅꯤ꯫ ꯑꯗꯩꯗ ꯍꯥꯟꯅ ꯂꯩꯔꯝꯕ ꯀꯥꯁꯤꯡꯁꯤ ꯄꯤꯛꯃꯟꯗꯅ ꯍꯧꯖꯤꯛ ꯍꯧꯖꯤꯛꯁꯤ ꯂꯩꯕ ꯆꯟꯗꯕꯒꯤ ꯁꯤ ꯌꯨꯝꯁꯤ ꯑꯃ ꯇꯦꯝꯄꯔꯦꯔꯤ ꯑꯣꯏꯅ ꯊꯨꯅ ꯁꯥꯒꯠꯅꯕ ꯍꯥꯏꯅ ꯍꯣꯠꯅꯖꯔꯤ꯫ ꯃꯐꯝꯁꯤꯗꯀꯣ? ꯃꯐꯝꯁꯤꯗ ꯁꯥꯒꯠꯅꯕ꯫ ꯃꯤ 10ꯃꯨꯛ ꯂꯣꯏꯅ ꯂꯩꯕꯤꯔꯤꯕ꯭ꯔꯥ ꯑꯣꯖꯥ ꯁꯤꯗ? ꯑꯗ ꯏꯆꯥꯅꯨꯄꯤꯒꯤ ꯒ꯭ꯔꯨꯞꯁꯤꯗꯤ ꯃꯥꯏ ꯏꯃꯨꯡꯗꯤ ꯑꯁꯣꯝꯗ ꯍꯧꯖꯤꯛ ꯍꯧꯖꯤꯛ ꯀꯩꯅꯣꯗ, ꯒꯦꯝ ꯚꯤꯂꯦꯖꯗ ꯂꯩꯔꯤ꯫ ꯑꯣ, ꯏꯆꯥꯅꯨꯄꯤꯁꯤ ꯃꯌꯨꯝ ꯄꯥꯟꯕ? ꯑꯧ, ꯃꯌꯨꯝ ꯄꯥꯟꯕ꯫ ꯑꯣ꯫ ꯃꯥꯏꯁꯨ ꯐꯦꯃꯤꯂꯤ ꯂꯩꯕ꯫ ꯍꯣꯏ꯫ ꯄꯨꯟꯅ꯫ ꯐꯦꯃꯤꯂꯤꯁꯤ, ꯃꯌꯨꯝ ꯄꯥꯜꯂꯤꯁꯤ ꯃꯐꯝ ꯒꯦꯝ ꯚꯤꯂꯦꯖꯇ ꯄꯥꯟꯕ꯭ꯔꯥ? ꯅꯠꯇꯦ꯫ ꯑꯩꯒ ꯑꯥꯗ ꯂꯩꯃꯤꯟꯅꯔꯛꯄ꯫ ꯑꯣ, ꯑꯥꯗ ꯂꯩꯃꯤꯟꯅꯕ꯫ ꯑꯗꯨ ꯆꯦꯜꯂꯛꯄꯗ ꯄꯨꯟꯅ ꯆꯦꯟꯃꯤꯟꯅꯔꯛꯄꯀꯣ? ꯆꯦꯜꯂꯛꯄ꯫ ꯑꯣꯀꯦ꯫ ꯑꯗꯣ ꯑꯁꯤ ꯌꯥꯝꯅ ꯅꯨꯡꯉꯥꯏꯇꯕ ꯊꯧꯗꯣꯛ ꯑꯃꯅꯦ ꯍꯥꯏꯇꯥꯔꯦ ꯑꯣꯖꯥꯀꯣ꯫ ꯑꯗꯣ ꯉꯁꯤ ꯐꯥꯎꯗ, ꯍꯧꯖꯤꯛ ꯐꯥꯎꯗ ꯂꯩꯔꯤꯕꯁꯦ, ꯍꯧꯖꯤꯛ ꯐꯥꯎꯗ ꯂꯩꯔꯤꯕ ꯐꯤꯕꯝꯁꯤꯗ ꯑꯣꯖꯥꯒꯤ ꯑꯣꯏꯕ ꯃꯣꯠꯇ ꯀꯔꯤ ꯀꯔꯤ ꯋꯥꯈꯜ, ꯋꯥꯐꯝ ꯊꯝꯕꯤꯅꯤꯡꯒꯦ ꯑꯣꯖꯥ? ꯍꯥꯏꯕꯗꯤ ꯃꯁꯤ ꯊꯣꯏꯗꯣꯛꯄ ꯑꯩꯒꯤ ꯑꯣꯏꯅꯗꯤ ꯂꯩꯇ꯭ꯔꯦ, ꯂꯩꯕꯥꯛꯀꯤ ꯑꯣꯏꯕ ꯄꯣꯠ ꯏꯁꯨ ꯑꯃ ꯑꯣꯏꯔꯝꯅꯤꯅꯀꯣ꯫ ꯑꯗꯣ ꯑꯩꯈꯣꯏꯅ ꯋꯥꯔꯨꯕꯩꯁꯨ ꯋꯥꯕ ꯌꯥꯕ ꯃꯈꯩ ꯋꯥꯔꯦ꯫ ꯈꯨꯗꯤꯡꯃꯛ ꯂꯩꯍꯧꯔꯕꯅꯤ, ꯈꯨꯗꯤꯡꯃꯛ ꯆꯥꯕꯅꯤ꯫ ꯃꯩꯅ ꯆꯥꯛꯄ ꯍꯥꯏꯁꯤꯗꯤ ꯍꯨꯔꯥꯟꯕꯅ ꯍꯨꯕ ꯀꯔꯤ ꯀꯔꯤ ꯇꯧꯕꯗꯒꯤ ꯑꯇꯩꯗꯤ ꯂꯩꯍꯧꯔꯤꯕꯅꯤꯗ꯫ ꯏꯄꯥ ꯏꯄꯨꯒꯤ ꯋꯥꯍꯩꯗ ꯌꯥꯎꯔꯤꯕꯅꯦꯕ꯫ ꯑꯩꯈꯣꯏꯒꯤ ꯍꯨꯔꯥꯟꯕ ꯍꯨꯕ ꯑꯃꯅ ꯇꯧꯕ ꯀꯔꯤ ꯀꯔꯤ ꯇꯧꯕ ꯂꯧꯕ ꯍꯥꯏꯁꯤꯗꯤ ꯑꯃꯔꯣꯝꯗ ꯈꯖꯤꯛꯇ ꯑꯣꯏꯁꯨ ꯈꯥꯛꯑꯝꯃꯤ꯫ ꯑꯗꯨ ꯃꯩ ꯆꯥꯛꯈꯤꯕ ꯍꯥꯏꯗꯨꯗꯤ ꯂꯣꯏꯔꯦ, ꯂꯣꯏꯅꯃꯛ ꯑꯗꯨꯝ ꯆꯥꯛꯈ꯭ꯔꯕꯅꯤ꯫ ꯂꯣꯏꯅ ꯑꯦꯕ꯭ꯔꯤꯊꯤꯡ ꯂꯣꯏꯅ ꯆꯥꯛꯈ꯭ꯔꯕꯅꯤ꯫ ꯌꯨꯝꯗꯒꯤ ꯄꯨꯊꯣꯛꯄꯤꯍꯧꯕꯁꯤ ꯀꯔꯤ ꯀꯔꯤ? ꯀꯔꯤꯝꯇ ꯑꯗꯨꯒꯨꯝꯕ ꯑꯝꯇ ꯂꯩꯇ꯭ꯔꯦ꯫ ꯏꯚꯟ ꯑꯩꯒꯤ ꯅꯨꯡꯉꯥꯏꯇꯕ ꯍꯥꯏꯕꯨ ꯑꯩꯗꯤ ꯁꯨꯝ ꯏꯕꯒꯤ ꯀꯩꯅꯣꯁꯤ ꯁꯨꯝ ꯍꯩꯅꯖꯕꯅꯤꯅ, ꯃꯤꯅ ꯄꯥꯝꯕ ꯄꯥꯝꯗꯕꯗꯨꯅ ꯑꯃꯅꯤ, ꯑꯩ ꯄꯪꯏꯗ ꯏꯕ꯫ ꯍꯣꯏ, ꯍꯣꯏ꯫ ꯑꯗꯨ ꯑꯗꯨꯝ ꯄꯤꯛꯏꯉꯩꯗꯩ ꯁꯨꯝ ꯍꯩꯅꯖꯔꯛꯄꯅꯤꯅ, ꯑꯗꯨꯗꯒꯤ ꯏꯗꯅ ꯈꯣꯠꯇꯅ ꯑꯩꯅ ꯐꯣꯡꯒꯦ ꯈꯣꯠꯀꯦ ꯀꯥꯏꯅ ꯇꯧꯕ ꯑꯅꯧꯕ ꯂꯥꯏꯔꯤꯛ ꯈꯔ ꯁ꯭ꯀ꯭ꯔꯤꯞ, ꯃꯦꯅꯨꯁꯀ꯭ꯔꯤꯞꯀꯁꯨ ꯑꯗꯨꯝ ꯆꯥꯛꯄ ꯌꯥꯎꯈ꯭ꯔꯦ꯫ ꯑꯗꯣ ꯃꯁꯤꯒꯤ ꯈꯜꯂꯨꯔꯒꯗꯤ ꯅꯨꯡꯉꯥꯏꯇꯕꯒꯤ ꯍꯥꯏꯔꯨꯔꯗꯤ ꯑꯃꯨꯛ ꯍꯟꯅ ꯏꯕꯨꯡꯉꯣꯒ ꯋꯥꯔꯤ ꯁꯥꯟꯅꯖꯕꯗ ꯁꯨꯃꯥꯏꯅ ꯄꯥꯎ ꯇꯝꯕ ꯐꯥꯎꯁꯨ ꯑꯩ ꯇꯝꯖꯅꯤꯡꯗꯦ꯫ ꯍꯣꯏ, ꯍꯣꯏ꯫ ꯑꯗꯨꯝ ꯅꯨꯡꯉꯥꯏꯇꯦ ꯍꯥꯏꯖꯔꯤꯕ꯫ ꯍꯣꯏ, ꯍꯣꯏ꯫ ꯅꯤꯡꯁꯤꯡꯕ ꯑꯣꯏꯅ ꯊꯣꯛꯑꯦ ꯍꯥꯏꯇꯥꯔꯦ꯫ ꯅꯤꯡꯁꯤꯡꯕ ꯑꯣꯏꯅ ꯊꯣꯛꯑꯦ, ꯌꯥꯝ ꯅꯨꯡꯉꯥꯏꯇꯕ꯫ ꯀꯥꯎꯅꯕ ꯍꯣꯠꯅꯕꯗ ꯌꯥꯝ ꯑꯋꯥꯕ ꯑꯃ ꯑꯣꯏꯕ꯫ ꯉꯥꯛꯄꯤꯒꯅꯤ, ꯑꯣꯖꯥ꯫ ꯑꯗꯣ, ꯑꯣꯖꯥ, ꯂꯥꯏꯔꯤꯛꯀꯤ ꯃꯇꯥꯡꯁꯦ, ꯂꯥꯏꯔꯤꯛꯁꯤ ꯍꯧꯖꯤꯛ ꯐꯥꯎꯕꯗ ꯑꯣꯖꯥꯒꯤ ꯑꯣꯏꯅ ꯂꯥꯏꯔꯤꯛꯁꯤ ꯀꯌꯥꯝ ꯐꯣꯡꯕꯤꯈ꯭ꯔꯒꯦ? ꯑꯩꯁꯤ ꯂꯥꯏꯔꯤꯛꯁꯤ ꯃꯁꯤꯒꯤ ꯂꯥꯏꯔꯤꯛꯁꯤꯒ ꯑꯩ ꯂꯥꯏꯔꯤꯛ 9, 10ꯃꯨꯛ ꯑꯩ ꯍꯧꯖꯤꯛ ꯐꯣꯡꯖꯔꯤ꯫ ꯃꯃꯤꯡ ꯈꯔ ꯁꯨꯝ ꯑꯣꯖꯥꯒꯤ ꯑꯦꯋꯥꯔꯗꯁꯨ ꯈꯔ ꯐꯪꯕꯤꯌꯦꯅ ꯇꯥꯖꯔꯦ꯫ ꯀꯔꯝ ꯀꯔꯝꯕ ꯂꯥꯏꯔꯤꯛꯁꯤꯡꯗ ꯑꯦꯋꯥꯔꯗ ꯐꯪꯕꯤꯕꯅꯣ? ꯑꯦꯋꯥꯔꯗ ꯐꯪꯕꯗꯗꯤ ꯑꯃꯨꯛ 2014, 15 ꯑꯗꯨꯋꯥꯏꯗ ꯑꯃ ꯁꯥꯍꯤꯇ꯭ꯌ ꯄꯔꯤꯁꯠꯅ ꯑꯃꯒ ꯄꯤꯕꯤꯈꯤ, ꯑꯦꯋꯥꯔꯗ ꯑꯃ, ꯑꯗꯨꯒ ꯑꯗꯨꯗꯅꯤ ꯃꯃꯥꯡꯗ꯫ ꯑꯗꯨ ꯉꯔꯥꯡꯒ ꯀꯩꯅꯣ ꯇꯧꯔꯤꯁꯤꯅ ꯑꯗꯨꯒ ꯑꯗꯨ ꯂꯥꯏꯔꯤꯛꯇꯤ ꯍꯧꯖꯤꯛ ꯍꯥꯏ ꯑꯗꯨꯃꯥꯏꯅ ꯑꯩꯅ ꯏꯖꯕꯁꯤ ꯑꯌꯥꯝꯕꯅ ꯑꯩ ꯁꯣꯔꯠ ꯁ꯭ꯇꯣꯔꯤ ꯂꯥꯏꯔꯤꯛ ꯉꯥꯛꯇꯅꯤ꯫ ꯑꯗꯨꯒ ꯑꯩꯈꯣꯏꯒꯤ ꯂꯥꯏ ꯇꯤꯟꯒ ꯃꯔꯤ ꯂꯩꯅꯕ ꯍꯥꯏꯇꯥꯔꯦ, ꯑꯩꯈꯣꯏꯒꯤ ꯀꯜꯆꯔꯒ ꯃꯔꯤ ꯂꯩꯅꯕ, ꯃꯅꯤꯄꯨꯔꯗ ꯂꯩꯔꯤꯕ ꯎꯃꯪ ꯂꯥꯏ, ꯃꯩꯇꯩꯅ ꯂꯥꯠꯅꯔꯤꯕ ꯎꯃꯪ ꯂꯥꯏꯒꯤ ꯂꯥꯏꯁꯪꯁꯤ ꯀꯌꯥ ꯂꯩ ꯀꯥꯏꯅ ꯇꯧꯕ, ꯑꯩꯈꯣꯏꯒꯤ ꯃꯗꯨꯒꯤ ꯀꯝꯄꯥꯏꯂꯦꯁꯟ ꯑꯃ, ꯍꯥꯏꯗꯤ ꯕ꯭ꯔꯃꯥꯒꯤ, ꯀꯩꯅꯣꯒꯤ, ꯕꯪꯒ꯭ꯂꯥꯗꯦꯁꯀꯤ, ꯑꯗꯒꯤ ꯑꯁꯥꯝꯒꯤ, ꯇ꯭ꯔꯤꯄꯨꯔꯥꯒꯤꯒ ꯌꯥꯎꯅ ꯑꯗꯨꯒꯨꯝꯕꯒꯤ ꯂꯥꯏꯔꯤꯛꯀꯁꯨ ꯑꯩ ꯀꯂꯦꯛꯁꯟ ꯇꯧꯔꯒ ꯑꯃꯨꯛ ꯐꯣꯡꯖꯈꯤ꯫ ꯍꯣꯏ, ꯍꯣꯏ꯫ ꯑꯗꯒꯤ ꯑꯩꯅ ꯄꯦꯄꯔꯗ ꯑꯩꯈꯣꯏ ꯃꯇꯝ ꯈꯔ ꯀꯂꯝꯗꯒ ꯏꯖꯔꯝꯕꯗ, ꯑꯗꯨꯗ ꯏꯖꯈꯤꯕ ꯂꯥꯏꯔꯤꯛꯇꯨ ꯀꯂꯦꯛ ꯇꯧꯔꯒ ꯑꯩꯅ ꯃꯇꯝ ꯃꯇꯝꯒꯤ ꯍꯥꯏꯅ ꯂꯥꯏꯔꯤꯛ ꯑꯃꯁꯨ ꯍꯧꯖꯤꯛ ꯑꯗꯨꯃꯥꯏꯅ ꯇꯧꯗꯅ ꯂꯥꯏꯔꯤꯛ 10ꯃꯨꯛ ꯍꯥꯏꯇꯥꯔꯦ, ꯑꯗꯨꯃꯥꯏꯅ ꯄꯨꯊꯣꯛꯆꯈ꯭ꯔꯦ꯫ ꯌꯥꯝ ꯅꯨꯡꯉꯥꯏꯖꯩ, ꯑꯣꯖꯥ꯫ ꯑꯗꯣ, ꯂꯥꯏꯔꯤꯛ 10ꯁꯦ ꯃꯥꯔꯀꯦꯠꯇ ꯂꯣꯏꯅ ꯐꯪꯈ꯭ꯔꯕ ꯂꯥꯏꯔꯤꯛ ꯉꯥꯛꯇꯅꯦ ꯍꯥꯏꯇꯥꯔꯦꯀꯣ, ꯑꯣꯖꯥ꯫ ꯍꯣꯏ, ꯍꯣꯏ꯫ ꯑꯗꯨꯒ ꯑꯗꯨꯒꯤ ꯃꯅꯨꯡꯗ ꯍꯧꯖꯤꯛꯁꯦ ꯃꯌꯥꯝꯅꯁꯨ ꯌꯥꯝ ꯈꯧꯔꯥꯡꯅ ꯉꯥꯏꯅꯕ, ꯄꯥꯝꯁꯨ ꯄꯥꯝꯅꯕ ꯂꯥꯏꯔꯤꯛ ꯑꯃ ꯍꯥꯏꯒꯤ ꯃꯅꯨꯡꯗ ꯍꯥꯏꯇꯥꯔꯦ, ꯑꯣꯖꯥ꯫ ꯑꯇꯩꯁꯨ ꯃꯌꯥꯝ ꯂꯩꯕꯤꯈ꯭ꯔꯦ꯫ ꯍꯧꯖꯤꯛ ꯍꯧꯖꯤꯛꯀꯤ ꯕꯔꯅꯤꯡ ꯏꯁꯨꯁꯤꯒ ꯃꯔꯤ ꯂꯩꯅꯕ ꯑꯩꯈꯣꯏꯒꯤ ꯆꯨꯔꯥꯆꯥꯟꯄꯨꯔꯗ ꯈꯨꯟꯗꯥꯔꯤꯕ ꯃꯩꯇꯩꯁꯤꯡ ꯍꯥꯏꯕ ꯂꯥꯏꯔꯤꯛꯁꯦ, ꯁꯤꯒꯤ ꯂꯥꯏꯔꯤꯛꯁꯤ ꯑꯩꯈꯣꯏꯒꯤ ꯏꯔꯥꯡ ꯊꯣꯛꯇ꯭ꯔꯤ ꯃꯃꯥꯡꯗ ꯍꯥꯟꯅ ꯄꯨꯊꯣꯛꯄꯤꯈ꯭ꯔꯕꯅꯦ ꯑꯣꯖꯥꯀꯣ꯫ ꯑꯗꯨꯗ ꯆꯍꯤ 20ꯃꯨꯛꯀꯤ ꯃꯃꯥꯡ ꯄꯨꯊꯣꯛꯆꯈ꯭ꯔꯦ꯫ ꯃꯃꯥꯡꯗꯀꯣ꯫ ꯃꯇꯝꯗꯨꯗꯗꯤ ꯂꯥꯏꯔꯤꯛꯁꯤ ꯀꯌꯥꯝ ꯆꯠꯄꯤꯈꯤꯒꯦ ꯑꯣꯖꯥ? ꯃꯇꯝꯗꯨꯁꯨ ꯑꯗꯨꯝ ꯆꯠꯇꯤ ꯆꯠꯈꯤ꯫ ꯑꯗꯣ ꯑꯩꯅꯁꯨ ꯍꯧꯖꯤꯛꯀꯤ ꯁꯨꯃꯥꯏꯅꯗꯤ, ꯍꯟꯗꯛꯀꯤ ꯁꯨꯃꯥꯏꯅꯗꯤ ꯈꯜꯂꯨꯗꯦ꯫ ꯃꯇꯝꯗꯨꯗ ꯆꯠꯄꯨꯗꯤ ꯆꯠꯈꯤ, ꯑꯗꯨ ꯀꯣꯄꯤꯁꯨ ꯌꯥꯝ ꯌꯥꯝꯈꯤꯗꯦ ꯃꯇꯝꯗꯨꯗ꯫ ꯑꯩꯅ ꯑꯍꯥꯟꯕ ꯔꯤꯂꯤꯁ ꯇꯧꯕ ꯃꯇꯝꯗꯣ꯫ ꯑꯗꯨ ꯂꯣꯏꯗꯤ ꯂꯣꯏꯈꯤꯕ꯫ ꯑꯗꯨ ꯂꯣꯏꯈꯤꯕꯗꯩꯅꯤ ꯍꯧꯖꯤꯛ ꯁꯨꯝ ꯃꯁꯤ ꯃꯈꯥ ꯐꯣꯡꯒꯦ ꯐꯣꯡꯒꯦ ꯁꯨꯝ ꯇꯧꯕꯗ ꯍꯟꯗꯛꯀꯤꯁꯤꯗ ꯇꯥꯟ ꯆꯥꯔꯨꯅ ꯐꯣꯡꯈꯤꯕꯅꯤ꯫ ꯍꯣꯏ, ꯍꯣꯏ꯫ ꯐꯣꯡ ꯉꯝꯗꯗꯅ ꯁꯨꯝ ꯂꯩꯕꯅꯤ꯫ ꯁꯤꯒꯤ ꯂꯥꯏꯔꯤꯛꯁꯤ ꯐꯣꯡꯕꯤꯕ ꯃꯇꯝꯗ ꯊꯦꯡꯅꯔꯛꯄ ꯍꯥꯏꯇꯥꯔꯦ ꯑꯣꯖꯥ꯫ ꯂꯥꯏꯔꯤꯛꯁꯤꯃꯛꯇꯤ ꯆꯨꯔꯥꯆꯥꯟꯄꯨꯔꯗ ꯃꯩ ꯆꯥꯛ ꯂꯩꯍꯧꯔꯦ ꯍꯥꯏꯇꯥꯔꯦ ꯑꯣꯖꯥ꯫ ꯑꯗꯨꯒ ꯃꯐꯝꯁꯤꯗ ꯑꯃꯨꯛ ꯂꯥꯏꯔꯤꯛꯁꯤ ꯑꯃꯨꯛ ꯄꯨꯊꯣꯛꯅꯕ ꯍꯣꯠꯅꯔꯛꯄ ꯃꯇꯝꯗ ꯑꯣꯖꯥꯅ ꯃꯇꯧ ꯀꯔꯝꯅ ꯄꯨꯊꯣꯛꯄꯤꯔꯛꯀꯦ ꯍꯥꯏꯕꯗꯨꯒꯤ ꯃꯇꯥꯡꯗ ꯈꯤꯇꯪ ꯊꯝꯕꯤꯌꯨ꯫ ꯁꯤꯒꯤꯗꯤ ꯑꯩꯈꯣꯏꯒꯤ ꯃꯔꯨꯞ ꯃꯄꯥꯡꯁꯤꯡ ꯑꯩꯅ ꯁꯨꯝ ꯍꯪꯖꯔꯨꯕꯗ ꯑꯩ ꯀꯣꯄꯤꯁꯤ ꯑꯃꯨꯛ ꯁꯦꯀꯦꯟ ꯏꯗꯤꯁꯟꯁꯤ ꯄꯨꯊꯣꯛꯀꯦꯅ ꯇꯧꯕꯗ ꯃꯔꯨꯞ ꯃꯄꯥꯡꯁꯤꯡ ꯍꯪꯅꯕꯗ ꯃꯣꯏꯅ ꯄꯥꯏꯔꯝꯕꯤꯕ, ꯄꯥꯏꯕꯤꯔꯝꯕ ꯀꯣꯄꯤꯁꯤꯡ ꯑꯗꯨ ꯐꯪꯖꯕꯅꯤ꯫ ꯑꯗꯨꯒ ꯁꯤꯒꯤ ꯍꯦꯛ ꯑꯍꯥꯟꯕꯃꯛꯇꯗꯤ ꯃꯇꯝꯗꯗꯤ ꯈꯔ ꯋꯥꯅ ꯊꯣꯛꯈꯤ꯫ ꯁꯤ ꯍꯟꯗꯛꯀꯤꯗꯨꯕꯨꯗꯤ ꯋꯥꯗ꯭ꯔꯦ꯫ ꯋꯥꯗ꯭ꯔꯦ ꯍꯥꯏꯗꯤ ꯃꯔꯨꯞ ꯃꯄꯥꯡꯁꯤꯡꯗꯒꯤ ꯀꯣꯄꯤꯗꯨ ꯂꯩꯔꯝꯃꯕꯅꯤꯅ ꯑꯗꯨꯃꯛ ꯑꯗꯨꯝ ꯇꯧꯕꯅꯤ꯫ ꯍꯣꯏ, ꯍꯣꯏ꯫ ꯁꯦꯀꯦꯟ ꯏꯗꯤꯁꯟꯅꯤꯅ꯫ ꯑꯗꯨꯒꯤ ꯃꯃꯥꯡꯗ ꯑꯩꯈꯣꯏꯅ ꯑꯩꯈꯣꯏ ꯃꯩꯇꯩꯁꯤꯡꯁꯤꯅ ꯀꯔꯝ ꯀꯥꯟꯗ ꯂꯩꯔꯛꯄ, ꯀꯗꯥꯏꯗꯒꯤ ꯀꯃꯥꯏꯅ ꯇꯧꯕ ꯀꯥꯏꯅ ꯃꯥꯒꯤ ꯍꯤꯁꯇ꯭ꯔꯤꯒꯤ ꯑꯣꯏꯕ ꯄꯣꯠ ꯈꯔ ꯍꯣꯏ, ꯍꯣꯏ꯫ ꯌꯥꯎꯕꯁꯤ ꯑꯩꯈꯣꯏꯅꯁꯨ ꯍꯦꯛ ꯄꯪꯏ ꯏꯁꯤꯟꯕ ꯌꯥꯗꯕꯅꯤꯅ꯫ ꯃꯥꯅꯦ, ꯃꯥꯅꯦ, ꯑꯣꯖꯥ꯫ ꯑꯗꯒꯤ ꯑꯃꯨꯛ ꯃꯐꯝꯗꯨꯗ ꯂꯩꯔꯝꯃꯤꯕ ꯃꯩꯇꯩꯁꯤꯡ, ꯍꯥꯟꯅꯗꯒꯤ ꯍꯧꯅ ꯂꯩꯔꯝꯃꯕ, ꯆꯍꯤ ꯀꯨꯏꯅ ꯂꯩꯔꯝꯃꯕꯁꯤꯡꯗꯨꯗ ꯑꯩꯈꯣꯏ ꯃꯣꯏꯒꯤ ꯃꯔꯤ ꯃꯈꯣꯡ ꯍꯥꯏꯇꯥꯔꯦ, ꯍꯣꯏ, ꯍꯣꯏ꯫ ꯃꯩꯇꯩꯁꯤꯡꯒꯤ꯫ ꯍꯣꯏ꯫ ꯑꯗꯒꯤ ꯃꯗꯨꯒꯤꯗꯨ ꯆꯨꯝꯕ꯭ꯔꯥ ꯍꯥꯏꯕꯁꯤ ꯑꯃꯨꯛ ꯍꯥꯎꯒꯤ ꯑꯍꯜ ꯂꯃꯟꯁꯤꯡ ꯂꯩꯗꯅ, ꯃꯣꯏꯗꯁꯨ ꯑꯃꯨꯛꯀ ꯇꯥꯟꯅꯕ, ꯁꯨꯃꯥꯏꯅ ꯇꯧꯔꯒ, ꯑꯗꯩ ꯁꯦꯃꯤꯅꯥꯔꯒꯨꯝꯕ ꯀꯩꯒꯨꯝꯕꯒꯤ ꯄꯦꯄꯔꯁꯤꯡ ꯀꯂꯦꯛ ꯇꯧꯕ, ꯑꯗꯒꯤ ꯑꯇꯩ ꯑꯇꯩ ꯂꯥꯏꯔꯤꯛ ꯃꯌꯥꯝ ꯑꯃ ꯑꯩꯈꯣꯏꯒꯤ ꯀꯪꯂꯩꯔꯣꯟꯒꯤ ꯃꯣꯏꯒꯤ ꯂꯥꯏꯔꯤꯛ ꯐꯅ ꯌꯥꯝꯃꯤ꯫ ꯑꯗꯨ ꯑꯌꯥꯝꯕ ꯂꯥꯏꯔꯤꯛꯁꯤꯡ ꯑꯗꯨ ꯅꯩꯅꯖꯔꯒ ꯑꯗꯨꯗ ꯄꯨꯊꯣꯛꯆꯈꯤꯕꯅꯤ꯫ ꯁꯤꯒꯤ ꯂꯥꯏꯔꯤꯛꯁꯤꯅ, ꯁꯤꯅ ꯁꯦꯀꯦꯟ ꯏꯗꯤꯁꯟ ꯑꯣꯏꯗꯣꯏꯅꯦꯕ꯫ ꯁꯦꯀꯦꯟ ꯏꯗꯤꯁꯟ, ꯍꯣꯏ꯫ ꯁꯦꯀꯦꯟ ꯏꯗꯤꯁꯟꯁꯤ ꯍꯧꯖꯤꯛ ꯁꯤ ꯄꯨꯊꯣꯛꯄꯤꯕꯁꯦ ꯀꯌꯥꯝ ꯀꯨꯏꯕꯤꯔꯒꯦ ꯑꯣꯖꯥ? ꯁꯤꯗꯤ ꯍꯟꯗꯛꯇꯅꯤ꯫ ꯑꯗꯒꯤ ꯂꯥꯟ ꯃꯇꯨꯡꯗ ꯍꯥꯏꯇꯥꯔꯦ꯫ ꯂꯥꯟ ꯃꯇꯨꯡꯗ꯫ ꯂꯥꯟ ꯃꯇꯨꯡꯗ ꯄꯨꯊꯣꯛꯄꯤꯕꯅꯦ꯫ ꯁꯤꯗꯩꯁꯤꯗ ꯍꯥꯟꯅ ꯂꯩꯔꯝꯕ ꯀꯣꯄꯤꯗꯨꯗꯒꯤ ꯑꯅꯧꯕ ꯍꯥꯞꯄꯤꯕꯁꯤ ꯈꯔ ꯍꯥꯞꯄꯤꯕ꯭ꯔꯥ ꯑꯣꯖꯥ? ꯀꯩꯁꯨ ꯑꯩ ꯀꯔꯤꯝꯇ ꯍꯥꯞꯆꯗꯦ꯫ ꯑꯗꯨ ꯃꯁꯤ ꯑꯩꯅ ꯑꯃꯨꯛ ꯍꯥꯞꯆꯕ ꯍꯥꯏꯕꯨ ꯑꯩꯈꯣꯏꯒꯤ ꯑꯩꯒꯤ ꯁꯤꯗꯩꯗ ꯑꯩꯈꯣꯏꯒꯤ ꯐꯣꯇꯣ ꯈꯔ ꯌꯥꯎꯔꯤ꯫ ꯁꯤꯗꯩꯗ ꯂꯥꯟꯒ ꯃꯔꯤ ꯂꯩꯅꯕ ꯐꯣꯇꯣ ꯍꯥꯏꯇꯥꯔꯦ, ꯍꯟꯗꯛ ꯊꯣꯛꯈꯤꯕ ꯀꯩꯅꯣꯁꯤꯡꯁꯤꯀꯣ, ꯑꯣꯖꯥ꯫ ꯊꯣꯛꯈꯤꯕꯒꯤ꯫ ꯑꯣꯀꯦ꯫ ꯁꯤ ꯄ꯭ꯔꯃꯥꯅꯟꯗꯁꯦ꯫ ꯁꯤ ꯑꯩꯒꯤ ꯌꯨꯝꯅꯤ꯫ ꯍꯣ, ꯍꯣ, ꯍꯣ꯫ ꯍꯣꯏ꯫ ꯑꯗꯣ ꯁꯤꯒꯨꯝꯕ ꯈꯔ ꯈꯨꯗꯛꯇ ꯂꯧꯔꯒ ꯍꯥꯞꯆꯕꯅꯤ꯫ ꯑꯗꯣ ꯑꯩꯅ ꯌꯥꯝ ꯍꯦꯟꯅ ꯃꯁꯤꯒꯤ ꯃꯇꯥꯡꯗ ꯋꯥꯔꯤ ꯂꯤꯔꯨꯒꯗꯧꯕꯗꯨꯁꯨ ꯂꯥꯏꯔꯤꯛꯁꯤꯗ ꯑꯩ ꯍꯥꯞꯆꯅꯤꯡꯗꯕ ꯍꯥꯏꯇꯥꯔꯦ꯫ ꯍꯣꯏ, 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 ꯑꯣꯖꯥ꯫ ꯍꯥꯏꯗꯤ ꯁꯤꯒꯤ ꯂꯥꯏꯔꯤꯛꯁꯤꯗꯤ ꯑꯩꯈꯣꯏꯒꯤ ꯍꯧꯖꯤꯛꯀꯤ ꯆꯨꯝꯃꯦ, ꯆꯨꯝꯃꯦ, ꯑꯣꯖꯥ꯫ ꯀꯝꯃꯨꯅꯦꯜ ꯑꯣꯏꯕ ꯀꯩꯅꯣꯒꯤ ꯄꯣꯠꯇꯨꯗ ꯑꯗꯨ ꯅꯠꯇꯕꯅꯤꯅ, ꯇꯧꯅꯤꯡꯗꯕꯅꯤꯅ꯫ ꯆꯨꯝꯅ ꯈꯛꯀꯤ ꯑꯩꯈꯣꯏꯒꯤ ꯃꯩꯇꯩꯒꯤ ꯆꯨꯔꯥꯆꯥꯟꯄꯨꯔꯗ ꯍꯧꯔꯛꯈꯤꯕ ꯀꯩꯅꯣꯁꯦ꯫ ꯑꯗꯣ ꯁ꯭ꯋꯥꯏ ꯃꯇꯥꯡꯁꯤꯗ ꯑꯃꯨꯛ ꯈꯤꯇꯪ ꯂꯥꯛꯆꯒꯦ, ꯑꯣꯖꯥ꯫ ꯉꯁꯥꯏꯒꯤ ꯆꯨꯔꯥꯆꯥꯟꯄꯨꯔꯗ ꯃꯩꯇꯩ ꯂꯥꯛꯈꯤꯕꯁꯦ, ꯑꯣꯖꯥ꯫ ꯍꯣꯏ꯫ ꯁꯤꯒꯤ ꯃꯇꯥꯡꯗ ꯑꯣꯖꯥꯅ ꯈꯤꯇꯪ ꯊꯦꯡꯅꯕꯤꯕ ꯀꯩꯅꯣꯁꯤꯡꯗꯣ ꯈꯤꯇꯪ ꯊꯝꯕꯤꯔꯣꯅꯦ, ꯑꯣꯖꯥ꯫ ꯃꯇꯧ ꯀꯔꯝꯅ ꯑꯃꯗꯤ ꯀꯔꯝꯕ ꯃꯇꯝꯗ ꯆꯨꯔꯥꯆꯥꯟꯄꯨꯔ, ꯑꯩꯈꯣꯏꯅ ꯑꯗꯨꯝ ꯇꯥꯖꯕꯗ ꯆꯨꯔꯥꯆꯥꯟꯄꯨꯔ ꯍꯥꯏꯁꯦ ꯆꯨꯔꯥꯆꯥꯟ ꯃꯍꯥꯔꯥꯖꯀꯤ ꯃꯃꯤꯡ ꯂꯧꯔ ꯊꯣꯟꯈꯤꯕꯅꯤ ꯀꯥꯏꯅꯁꯨ ꯇꯥꯖꯩ꯫ ꯃꯁꯤ ꯆꯨꯝꯕ꯭ꯔꯥ? ꯅꯠꯇ꯭ꯔꯒ ꯑꯗꯨꯒꯤ ꯃꯃꯥꯡꯗꯒꯤ ꯑꯩꯈꯣꯏꯒꯤ ꯃꯩꯇꯩ ꯐꯨꯔꯨꯞꯁꯦ ꯆꯨꯔꯥꯆꯥꯟꯄꯨꯔꯁꯤꯗ ꯀꯌꯥꯝ ꯂꯩꯕꯤꯔꯒꯦ, ꯃꯇꯧ ꯀꯔꯝꯅ ꯈꯨꯟꯗꯥꯔꯛꯀꯦ ꯍꯥꯏꯕꯗꯨ ꯈꯤꯇꯪ ꯊꯝꯕꯤꯌꯨ, ꯑꯣꯖꯥ꯫ ꯑꯩꯅ ꯁꯨꯝ ꯂꯥꯏꯔꯤꯛ ꯂꯥꯏꯁꯨ ꯑꯍꯟ ꯑꯔꯤꯕꯁꯤꯡ, ꯑꯗꯒꯤ ꯑꯩ ꯉꯁꯥꯏ ꯍꯥꯏꯖꯈꯤꯕ ꯑꯍꯟꯁꯤꯡ ꯀꯔꯤ ꯀꯔꯤ ꯃꯌꯥꯝꯗꯣ, ꯃꯗꯨꯒꯤ ꯀꯩꯅꯣꯁꯦ ꯁꯨꯝ ꯊꯦꯡꯅꯖꯔꯒ, ꯊꯤꯖꯔꯒ, ꯄꯥꯖꯔꯒ ꯁꯨꯝ ꯌꯦꯡꯕ ꯃꯇꯝꯗ ꯐꯪꯖꯔꯛꯄꯁꯤ, ꯃꯁꯤ ꯑꯩꯈꯣꯏꯒꯤ 230 AD ꯑꯗꯨꯋꯥꯏꯗ ꯍꯥꯏꯇꯥꯔꯦ꯫ ꯍꯥꯏꯗꯤ ꯄꯥꯈꯪꯕꯅ ꯑꯣꯏꯔꯤꯁꯤꯅ, ꯄꯥꯈꯪꯕꯅ ꯑꯩꯈꯣꯏꯒꯤ ꯑꯍꯥꯟꯕ ꯅꯤꯡꯊꯧ ꯑꯣꯏꯅ ꯂꯩꯔꯤꯁꯤꯅ 300, ꯁꯣꯔꯤ, 33 ADꯗꯅꯤꯗꯅ꯫ ꯁꯤꯒꯤ ꯈꯔ ꯀꯨꯝꯊꯔꯛꯑꯒ ꯃꯇꯝꯗꯨꯗ ꯃꯣꯏꯔꯥꯡ ꯅꯤꯡꯊꯧꯁꯤꯗ ꯐꯪꯐꯥꯡ ꯅꯤꯡꯊꯧ ꯍꯥꯏꯗꯅ, ꯐꯪꯐꯥꯡꯕ ꯍꯥꯏꯕ ꯃꯥꯜꯂꯦ ꯃꯥꯏ ꯃꯃꯤꯡꯗꯣ꯫ ꯃꯥꯒꯤ ꯃꯇꯝꯗꯒꯤ, ꯃꯥꯏ ꯃꯇꯝꯗꯨꯗꯒꯤ ꯍꯧꯔꯒ ꯇꯔꯨꯛꯁꯨꯕ ꯅꯤꯡꯊꯧ ꯍꯥꯏꯇꯥꯔꯦ, ꯃꯣꯏꯔꯥꯡꯒꯤ ꯑꯣꯏꯅ꯫ ꯑꯗꯨꯒꯤ ꯃꯇꯝꯁꯤꯗꯩꯗ ꯑꯩꯈꯣꯏꯒꯤ ꯆꯨꯔꯥꯆꯥꯟꯄꯨꯔꯗ ꯃꯩꯇꯩꯁꯤꯡ ꯑꯁꯤ ꯈꯨꯟꯗꯥꯈꯤꯕꯒꯤ ꯋꯥꯔꯤ ꯃꯗꯨꯗ ꯌꯥꯎꯔꯤ꯫ ꯑꯗꯨꯅ ꯇꯥꯛꯄꯗꯤ ꯑꯩꯈꯣꯏ ꯆꯨꯔꯥꯆꯥꯟꯄꯨꯔꯗ ꯃꯩꯇꯩꯁꯤꯡꯅ ꯈꯨꯟꯗꯥꯕꯁꯤ ꯆꯍꯤ 2000ꯗꯤ ꯐꯥꯕꯥꯠꯇꯦ, 1000ꯒ ꯌꯥꯝ ꯍꯦꯜꯂꯦ, 2 ꯐꯥꯗꯧꯔꯦ ꯍꯥꯏꯖꯔꯤꯕ꯫ ꯑꯗꯨꯃꯥꯏꯅ ꯊꯦꯡꯅꯖꯩ ꯔꯦꯀꯣꯔꯠꯀꯤ ꯃꯇꯨꯡ ꯏꯟꯅ꯫ ꯑꯗꯨꯒ ꯍꯧꯖꯤꯛꯀꯤ ꯑꯩꯈꯣꯏꯅ ꯍꯧꯖꯤꯛ ꯍꯧꯖꯤꯛꯀꯤ ꯃꯣꯗꯔꯟ ꯀꯩꯅꯣꯗ ꯆꯨꯔꯥꯆꯥꯟꯄꯨꯔ ꯀꯥꯏꯅ ꯍꯥꯏꯔꯤꯕ ꯃꯤꯡꯁꯤꯗꯤ ꯌꯥꯝꯅ ꯊꯦꯡꯕ ꯃꯇꯝꯅꯤ꯫ ꯁꯤꯗꯤ 1919 ꯑꯗꯨꯋꯥꯏꯗ, 20 ꯑꯗꯨꯋꯥꯏꯗ ꯑꯩꯈꯣꯏꯒꯤ ꯁꯣꯡꯄꯤ ꯑꯅ ꯅꯤꯡꯊꯧ ꯑꯃ ꯂꯩ꯫ ꯈꯨꯟꯒꯤ ꯅꯤꯡꯊꯧ, ꯑꯩꯈꯣꯏꯒꯤ ꯆꯤꯐꯁꯦ, ꯃꯥꯅ ꯑꯩꯈꯣꯏꯒꯤ ꯃꯇꯝꯗꯨꯗ ꯑꯩꯈꯣꯏꯒꯤ ꯀꯩꯅꯣꯒꯤ ꯁꯥꯎꯠ ꯋꯦꯁ ꯁꯕ ꯗꯤꯕꯤꯖꯟ ꯍꯥꯏꯅ ꯑꯩꯈꯣꯏꯒꯤ ꯏꯍꯥꯟ ꯍꯥꯟꯅ ꯏꯪꯂꯤꯁ ꯃꯆꯥ ꯑꯃꯒꯤ ꯃꯈꯥꯗ ꯑꯩꯈꯣꯏ ꯁꯥꯎꯠ ꯏꯁ ꯍꯧꯖꯤꯛꯀꯤ ꯁꯕ ꯗꯤꯕꯤꯖꯟ ꯍꯦꯗꯀ꯭ꯋꯥꯔꯇꯔꯁꯤ ꯆꯨꯔꯆꯥꯟꯄꯨꯔꯗ ꯍꯥꯡꯕ ꯃꯇꯝꯗ ꯃꯥꯅ ꯂꯩꯔꯤꯕ ꯁꯣꯝꯄꯤ ꯍꯥꯏꯔꯤꯕ ꯂꯝꯁꯤ ꯃꯅꯤꯄꯨꯔ ꯅꯤꯡꯊꯧꯒꯤ ꯃꯃꯤꯡꯗ ꯊꯣꯜꯂꯁꯤ ꯀꯥꯏꯅ ꯃꯥꯅ ꯄ꯭ꯔꯄꯣꯁ ꯇꯧꯔꯒ ꯑꯗꯨꯗ ꯊꯣꯟꯈꯤꯕꯒꯤ ꯋꯥꯔꯤ ꯂꯩ꯫ ꯑꯗꯨꯗꯒꯤ ꯊꯣꯜꯂꯛꯄꯅꯤ꯫ ꯑꯗꯨꯅ ꯇꯥꯛꯄꯗꯤ ꯆꯍꯤ ꯌꯥꯝꯗ꯭ꯔꯤ, 1919 ꯑꯗꯨꯋꯥꯏꯗ, 1919, 20 ꯑꯗꯨꯗꯅꯤ ꯊꯣꯜꯂꯝꯃꯤꯁꯤ꯫ ꯃꯁꯤꯅ ꯊꯣꯜꯂꯝꯃꯤꯕ ꯃꯐꯝꯁꯤꯅ ꯑꯩꯈꯣꯏꯅ ꯍꯧꯖꯤꯛ ꯑꯣꯜ ꯆꯨꯔꯆꯥꯟꯄꯨꯔ ꯍꯥꯏꯅ ꯈꯪꯅꯕ ꯍꯧꯖꯤꯛ ꯂꯩꯔꯤꯕ ꯆꯨꯔꯆꯥꯟꯄꯨꯔ ꯇꯥꯎꯟꯁꯦ ꯁꯤ ꯅꯠꯇꯕ, ꯁꯤꯗꯒꯤ ꯃꯅꯨꯡꯂꯣꯝꯗ, ꯇꯤꯄꯥꯏꯃꯨꯛ ꯔꯣꯝꯗ, ꯃꯤꯖꯣꯔꯥꯝꯗ ꯆꯪꯕ ꯀꯤꯂꯣꯃꯤꯇꯔ 8-9 ꯍꯥꯏꯒꯠꯂꯒ ꯆꯤꯡꯊꯛꯇ, ꯑꯗꯨꯒꯤ ꯃꯐꯝꯗꯨꯅꯤ ꯑꯩꯈꯣꯏ ꯆꯨꯔꯆꯥꯟꯄꯨꯔ ꯍꯥꯏꯅ ꯊꯣꯜꯂꯤꯁꯦ꯫ ꯑꯗꯨ ꯍꯧꯖꯤꯛ ꯂꯩꯔꯤꯕ ꯃꯐꯝꯁꯤꯗꯤ ꯃꯌꯥꯝꯁꯤ ꯁꯨꯝ ꯇꯥꯁꯜꯂꯛꯄꯗꯒꯤ ꯃꯐꯝꯁꯤ ꯅ꯭ꯌꯨ ꯆꯨꯔꯆꯥꯟꯄꯨꯔ ꯍꯥꯏꯅ ꯍꯧꯖꯤꯛꯀꯤ ꯇꯥꯎꯟꯁꯦ ꯑꯃꯨꯛ ꯁꯦꯝꯒꯠꯂꯛꯄꯅꯦ꯫ ꯁꯦꯝꯒꯠꯂꯛꯄꯅꯦꯕ꯫ ꯑꯗꯨ ꯃꯁꯤꯗꯤ ꯌꯥꯝ ꯊꯦꯡꯉꯕ ꯃꯇꯝꯒꯤꯅꯤ꯫ ꯑꯣꯀꯦ꯫ ꯃꯁꯤꯒꯤ ꯃꯔꯛꯇ ꯃꯩꯇꯩꯁꯤꯡꯅꯗꯤ ꯍꯥꯟꯅ ꯌꯦꯂꯥꯡ ꯀꯥꯏꯅ ꯑꯗꯨꯝ ꯈꯪꯅꯕꯁꯤ ꯏꯕꯨꯡꯉꯣ ꯍꯣꯏ ꯇꯥꯕꯤꯔꯝꯒꯗ꯭ꯔꯥ, ꯇꯥꯕꯤꯔꯝꯃꯣꯏꯗ꯭ꯔꯥ? ꯌꯦꯂꯥꯡ, ꯌꯦꯂꯥꯡ ꯍꯥꯏꯅ ꯆꯨꯔꯆꯥꯟꯄꯨꯔꯁꯤ ꯑꯇꯣꯞꯄ ꯃꯃꯤꯡ ꯑꯃ ꯑꯗꯨꯁꯨ ꯂꯩ꯫ ꯌꯦꯂꯥꯡ ꯅꯤꯡꯊꯧꯒꯤ ꯃꯃꯤꯡꯗ ꯃꯩꯇꯩꯁꯤꯡꯅ ꯑꯗꯨꯝ ꯌꯦꯂꯥꯡ, ꯌꯦꯂꯥꯡ ꯍꯥꯏꯕꯖꯥꯠꯅꯤ꯫ ꯑꯗꯨꯗꯤ ꯈ꯭ꯋꯥꯏꯗꯒꯤ ꯏꯍꯥꯟ ꯍꯥꯟꯅ ꯃꯃꯤꯡ ꯂꯩꯔꯝꯕꯁꯦ ꯉꯁꯥꯏꯒꯤ ꯏꯍꯥꯟ ꯍꯥꯟꯅ ꯂꯩꯔꯝꯕꯁꯤꯗꯤ ꯑꯩꯈꯣꯏꯒꯤ ꯀꯩꯅꯣꯅꯤ, ꯍꯧꯖꯤꯛ ꯑꯩꯈꯣꯏꯅ ꯇꯣꯔꯕꯨꯡ, ꯇꯣꯔꯕꯨꯡ ꯍꯥꯏꯅ ꯍꯥꯏꯅꯔꯤꯁꯦ꯫ ꯇꯣꯔꯕꯨꯡ ꯂꯝꯖꯥꯎ ꯅꯠꯇ꯭ꯔꯒ ꯈꯨꯟꯕꯖꯥꯝꯕ ꯂꯝꯖꯥꯎ ꯍꯥꯏꯅ꯫ ꯑꯩꯈꯣꯏ ꯃꯁꯤꯒꯤ ꯑꯦꯔꯤꯌꯥꯁꯦ ꯃꯣꯏꯔꯥꯡꯒꯤ ꯁꯔꯨꯛꯅꯦꯕ꯫ ꯃꯣꯏꯔꯥꯡꯒꯤ ꯀꯤꯡꯗꯝꯒꯤ ꯃꯅꯨꯡ ꯆꯟꯕ꯫ ꯃꯁꯤ ꯇꯣꯔꯕꯨꯡꯗꯒꯤꯅ ꯍꯧꯖꯤꯛ ꯑꯩꯈꯣꯏꯒꯤ ꯕꯤꯌꯦꯡ ꯇꯝꯄꯥꯛ ꯍꯥꯏꯅ ꯑꯩꯈꯣꯏ ꯍꯦꯛ ꯕ꯭ꯔꯍꯃꯥꯒꯤ ꯕꯣꯔꯗꯔꯗ ꯂꯩꯔꯤꯕ ꯁꯤꯡꯉꯥꯠ ꯃꯈꯥꯒꯤꯁꯦ, ꯃꯁꯤꯐꯥꯎꯒꯤ ꯑꯦꯔꯤꯌꯥꯁꯤ ꯃꯁꯤ ꯇꯣꯔꯕꯨꯡ ꯂꯝꯖꯥꯎ ꯀꯧꯋꯦꯕ꯫ ꯇꯣꯔꯕꯨꯡ ꯂꯝꯖꯥꯎꯒꯤ ꯃꯔꯛꯁꯤꯗ, ꯃꯅꯨꯡꯁꯤꯗ ꯑꯩꯈꯣꯏ ꯍꯧꯖꯤꯛ ꯆꯨꯔꯆꯥꯟꯄꯨꯔ ꯇꯥꯎꯟꯁꯤꯒꯤ ꯃꯃꯥꯡꯗ ꯑꯩꯈꯣꯏꯒꯤ ꯈꯨꯃꯨꯖꯥꯝꯕ ꯃꯩꯇꯩ ꯂꯩꯀꯥꯏ ꯍꯥꯏꯅ ꯑꯃ ꯂꯩ, ꯂꯩꯀꯥꯏ ꯑꯃ꯫ ꯂꯩꯀꯥꯏ ꯌꯨꯝ 300ꯃꯨꯛ ꯇꯥꯕ ꯂꯩꯀꯥꯏ ꯑꯃ ꯂꯩ ꯄꯨꯂꯞ꯫ ꯑꯗꯨ ꯃꯁꯤꯒꯤ ꯃꯅꯥꯛꯇ ꯆꯤꯡꯗꯨꯝ ꯃꯆꯥ ꯑꯃꯈꯛ ꯂꯩ꯫ ꯑꯩꯈꯣꯏ ꯈꯨꯒꯥ ꯇꯨꯔꯦꯟꯁꯤꯒꯤ ꯃꯄꯥꯟꯗ ꯑꯅꯦꯝꯕ ꯆꯤꯡꯗꯨꯝ ꯃꯆꯥ꯫ ꯁꯤꯗꯩꯗ ꯏꯍꯥꯟ ꯍꯥꯟꯅ ꯍꯧꯖꯤꯛ ꯈꯨꯃꯨ ꯂꯩꯔꯤꯖꯥꯝꯕꯁꯤꯅꯦ, ꯃꯥꯒ ꯂꯣꯏꯅꯕ ꯃꯤ ꯃꯣꯏꯔꯥꯡꯒꯤ ꯌꯨꯝꯅꯥꯛ ꯈꯔꯒ ꯂꯣꯏꯅꯅ ꯁꯤꯗ ꯏꯍꯥꯟ ꯍꯥꯟꯅ ꯈꯨꯟꯗꯥꯈꯤꯕꯒꯤ ꯔꯦꯀꯣꯔꯠꯅꯤ ꯑꯩ ꯀꯩꯅꯣꯗ ꯌꯥꯎꯖꯔꯤꯗꯣ꯫ ꯍꯣꯏ꯫ ꯑꯗꯨꯅ ꯃꯇꯝꯗꯨꯗꯅꯤ ꯑꯩꯅ ꯉꯁꯥꯏꯒꯤ ꯆꯅꯤꯒ ꯀꯌꯥ, 300, ꯆꯍꯤ 300 ꯂꯣꯝꯒꯤ ꯈ꯭ꯔꯥꯏꯁꯀꯤ ꯃꯇꯨꯡ ꯍꯥꯏꯇꯥꯔꯦ꯫ ꯍꯣꯏ꯫ ꯑꯗꯨꯒꯤ ꯑꯣꯖꯥ, ꯑꯗꯨꯒ ꯑꯩꯈꯣꯏꯒꯤ ꯃꯄꯨꯡ ꯑꯣꯏꯅ ꯂꯥꯏꯔꯤꯛꯁꯤꯗ ꯌꯥꯎꯕꯤꯔꯤꯕꯁꯦ ꯀꯔꯝ ꯀꯔꯝꯕ ꯇꯣꯄꯤꯛꯁꯤꯡꯒꯤ ꯃꯇꯥꯡꯗ ꯑꯌꯥꯝꯕ ꯏꯕꯤꯒꯦ? ꯑꯩ ꯄꯥꯖꯗ꯭ꯔꯤꯕꯅꯤꯅ꯫ ꯃꯁꯤ ꯀꯩꯅꯣꯅꯤ꯫ ꯁꯤꯗ ꯑꯌꯥꯝꯕ ꯁꯨꯝ ꯈꯔ ꯗꯇꯥ ꯈꯔꯁꯦ ꯃꯤꯁꯤꯡꯕꯨ ꯑꯣꯏꯔꯣ, ꯍꯣꯏ꯫ ꯑꯗꯩ ꯑꯩꯈꯣꯏ ꯂꯩꯔꯤꯕ ꯂꯩꯀꯥꯏꯗꯨꯒꯤ, ꯑꯗꯒꯤ ꯃꯇꯝ ꯑꯃꯗꯁꯨ ꯍꯧꯖꯤꯛ ꯂꯩꯔꯤꯕ ꯆꯨꯔꯆꯥꯟꯄꯨꯔꯁꯤ ꯃꯤ ꯀꯌꯥꯝ ꯂꯩꯔꯝꯃꯤ, ꯃꯩꯇꯩꯁꯤꯡꯅ ꯇꯥꯕ ꯃꯇꯝꯗ, ꯑꯗꯩ ꯃꯩꯇꯩꯒ ꯃꯌꯥꯝ ꯇꯥꯔꯛꯄꯗ ꯀꯃꯥꯏꯅ ꯇꯧꯕ, ꯃꯤꯁꯤꯡꯅ ꯀꯌꯥ ꯀꯌꯥꯅꯣ ꯍꯥꯏꯕ ꯑꯗꯨꯒꯤ ꯗꯤꯇꯦꯜ ꯁꯦꯟꯁꯁ ꯀꯩꯅꯣꯒꯗꯨ ꯄꯥꯕꯤꯔꯒ ꯑꯗꯨꯝ ꯈꯪꯕꯤꯔꯅꯤ꯫ ꯍꯣꯏ, ꯍꯣꯏ꯫ ꯑꯗꯨ ꯅꯠꯇ꯭ꯔꯒꯗꯤ ꯁꯨꯝ ꯆꯤꯟꯅ ꯍꯥꯏꯕꯗꯗꯤ ꯃꯥꯅꯦ, ꯃꯥꯅꯦ, ꯆꯨꯝꯃꯦ, ꯑꯣꯖꯥ꯫ ꯌꯥꯝꯅ ꯀꯩꯅꯣ ꯇꯧꯔꯦ꯫ ꯌꯥꯝ ꯅꯨꯡꯉꯥꯏꯖꯩ ꯑꯣꯖꯥ꯫ ꯑꯗꯣ ꯂꯥꯏꯔꯤꯛꯁꯤ ꯁꯨꯝ ꯑꯁꯤꯒꯤ ꯈꯛ ꯅꯠꯇꯅ ꯃꯈꯥ ꯇꯥꯕ ꯂꯥꯏꯔꯤꯛꯁꯤ ꯑꯗꯨꯝ ꯄꯨꯊꯣꯛꯄꯤꯕꯒꯤ ꯋꯥꯈꯜ ꯁꯨꯝ ꯂꯩꯕꯤꯔꯤꯕ꯭ꯔꯥ? ꯑꯗꯨꯗꯤ ꯑꯩꯈꯣꯏ ꯑꯏꯕ ꯑꯃ ꯑꯣꯏꯅ ꯁꯨꯝ ꯑꯩꯈꯣꯏꯒꯤꯗꯤ ꯀꯩꯅꯣ ꯑꯣꯏꯈ꯭ꯔꯕꯅꯤꯗ, ꯍꯣꯏ, ꯍꯣꯏ꯫ ꯑꯩꯈꯣꯏꯁꯨ ꯑꯦꯗꯤꯛ ꯆꯨꯈ꯭ꯔꯕꯅꯤꯅ꯫ ꯍꯣꯏ, ꯆꯨꯝꯃꯦ, ꯆꯨꯝꯃꯦ, ꯆꯨꯝꯃꯦ꯫ ꯍꯩꯅꯕꯤ ꯑꯣꯏꯅ ꯂꯩꯈ꯭ꯔꯕꯅꯤꯅ ꯑꯗꯨꯝ ꯑꯇꯩ ꯑꯇꯩ ꯋꯥꯈꯜ ꯈꯟꯗ꯭ꯔꯦ, ꯀꯩꯅꯣꯝ ꯏꯕꯒꯤ ꯋꯥꯈꯜꯁꯦ ꯑꯗꯨꯝ ꯂꯩꯔꯦ ꯍꯥꯏꯇꯥꯔꯦ꯫ ꯁꯨꯝ ꯂꯩꯈꯤꯕꯅꯤꯅꯀꯣ꯫ ꯑꯣꯖꯥ, ꯑꯗꯣ ꯁꯤꯒꯤ ꯑꯩꯈꯣꯏꯒꯤ ꯑꯏꯕꯒꯤ ꯑꯣꯏꯅ ꯁꯤꯟꯐꯝꯁꯤꯗ ꯂꯥꯛꯇ꯭ꯔꯤꯀꯥꯟꯗ ꯑꯣꯖꯥ ꯀꯔꯤ ꯀꯔꯤ ꯁꯤꯟꯐꯝꯗ ꯂꯩꯕꯤꯔꯝꯒꯦ? ꯑꯩꯗꯤ ꯁꯨꯝ ꯍꯥꯟꯅꯗꯒꯤ ꯁꯨꯝ ꯃꯁꯤ ꯆꯍꯤ ꯌꯥꯝ ꯅꯍꯥ ꯑꯣꯏꯔꯤꯉꯩꯗꯒꯤ ꯆꯍꯤ 17, 18, ꯑꯩꯈꯣꯏ ꯀ꯭ꯂꯥꯁ 9, 10 ꯇꯝꯕ ꯑꯗꯨꯋꯥꯏꯗꯒꯤ ꯑꯗꯨꯝ ꯁꯨꯝ ꯏꯖꯔꯛꯑꯦ, ꯑꯗꯨꯝ ꯇꯧꯁꯦ꯫ ꯑꯗꯨꯒ ꯁꯨꯝ ꯂꯥꯏꯔꯤꯛ ꯂꯥꯏꯁꯨ ꯈꯔ ꯁꯨꯝ ꯇꯝꯃꯀꯥꯟꯗ ꯑꯗꯨꯝ ꯁ꯭ꯀꯨꯜꯒ ꯂꯤꯡꯈꯠꯇꯅ ꯈꯣꯠꯇꯅ ꯁꯨꯝ ꯑꯣꯖꯥꯒꯤ ꯁꯤꯟꯐꯝꯗ ꯍꯣꯏ, ꯍꯣꯏ꯫ ꯂꯩꯖꯔꯝꯕꯅꯤ꯫ ꯑꯣ꯫ ꯆꯨꯔꯥꯆꯥꯟꯄꯨꯔꯗ ꯁꯨꯝ ꯀꯣ? ꯆꯨꯔꯥꯆꯥꯟꯄꯨꯔꯗ ꯁꯨꯝ ꯑꯩꯈꯣꯏ ꯂꯩꯀꯥꯏꯁꯤꯃꯛꯇꯗ ꯑꯩ ꯁ꯭ꯀꯨꯜꯒꯁꯤ ꯂꯤꯡꯈꯠꯂꯒ ꯑꯣ, ꯑꯣꯖꯥꯒꯤ ꯑꯣꯏꯅ ꯂꯤꯡꯈꯠꯆꯕꯀꯣ? ꯑꯩꯅ ꯁꯦꯀ꯭ꯔꯦꯇꯔꯤꯒ ꯑꯣꯏꯕ, ꯑꯩꯅ ꯍꯦꯗꯃꯥꯁꯇꯔꯒ ꯑꯣꯏꯔꯒ ꯂꯩꯀꯥꯏꯗꯨꯗ ꯑꯩꯈꯣꯏ ꯑꯍꯜ ꯂꯃꯟꯁꯤꯡꯗꯨꯅ ꯁ꯭ꯀꯨꯜ ꯑꯃ ꯂꯩꯍꯟꯁꯤ ꯑꯩꯈꯣꯏ ꯃꯩꯇꯩꯒꯤꯁꯨ ꯀꯥꯏꯅ ꯇꯧꯗꯅ ꯑꯗꯨꯃꯥꯏꯅ ꯍꯣꯠꯅꯖꯔꯛꯈꯤꯕꯅꯤ꯫ ꯁ꯭ꯀꯨꯜꯁꯨ ꯑꯗꯨꯝ ꯇꯨꯝꯈ꯭ꯔꯦ ꯍꯧꯖꯤꯛꯇꯤ, ꯍꯣꯏ, ꯑꯣꯖꯥ? ꯍꯧꯖꯤꯛꯇꯤ ꯌꯥꯎꯈ꯭ꯔꯦ꯫ ꯑꯗꯨ ꯑꯩꯈꯣꯏꯒꯤ ꯂꯥꯏꯔꯤꯛꯇꯁꯨ ꯈꯤꯇꯪ ꯐꯣꯇꯣꯗꯤ ꯈꯔ ꯎꯖꯔꯦ꯫ ꯑꯩꯈꯣꯏꯒꯤ ꯆꯨꯔꯥꯆꯥꯟꯄꯨꯔꯗ ꯂꯥꯏꯕꯨꯡꯁꯤ ꯀꯌꯥ ꯂꯩꯕꯤꯒꯦ? ꯂꯥꯏꯕꯨꯡꯁꯤꯗꯤ ꯑꯩꯅ ꯈꯟꯕꯗ ꯐꯅꯌꯥꯝ ꯂꯩꯔꯝꯒꯅꯤ, ꯇꯔꯦꯠ, ꯅꯤꯄꯥꯜ, ꯃꯥꯄꯜ ꯂꯩꯔꯝꯒꯅꯤ꯫ ꯑꯗꯨꯒꯤ ꯃꯅꯨꯡꯗ ꯑꯩꯈꯣꯏꯅ ꯍꯧꯖꯤꯛ ꯌꯥꯝꯅ ꯃꯔꯨ ꯑꯣꯏꯅ ꯃꯌꯥꯝꯅ ꯈꯪꯅꯕ ꯂꯥꯏꯁꯪꯗꯤ ꯑꯩꯈꯣꯏꯒꯤ ꯍꯦꯛ ꯍꯧꯔꯛꯐꯝꯒꯤ ꯑꯣꯏꯕ, ꯑꯩꯅ ꯉꯁꯥꯏ ꯍꯥꯏꯖꯈꯤꯕ ꯈꯨꯃꯨ ꯂꯩꯔꯤ ꯌꯥꯝꯕꯒꯤ ꯃꯥꯒꯤ ꯁꯥꯏꯑꯣꯟꯅꯤ ꯍꯥꯏꯗꯅ, ꯃꯥꯒꯤ ꯏꯟꯀꯥꯔꯅꯦꯁꯟꯗꯒꯤ ꯂꯥꯛꯄꯅꯤ ꯍꯥꯏꯅ ꯇꯧꯕ ꯃꯥꯏꯀꯩ ꯉꯥꯛꯄ ꯍꯥꯏꯕ ꯂꯥꯏꯁꯦ꯫ ꯏꯕꯨꯙꯧꯁꯦ, ꯁꯤꯒꯤ ꯂꯥꯏꯁꯪ ꯂꯩꯀꯥꯏ ꯑꯆꯧꯕ ꯑꯅꯤꯗ ꯂꯩ꯫ ꯑꯗꯨꯒ ꯑꯇꯩꯗꯤ ꯑꯇꯣꯞ ꯑꯇꯣꯞꯄ ꯂꯩꯀꯥꯏꯗ ꯑꯇꯣꯞ ꯑꯇꯣꯞꯄ ꯑꯩꯈꯣꯏꯒꯤ ꯏꯕꯨꯙꯧ ꯏꯕꯦꯟꯁꯤꯡꯒꯤ ꯂꯥꯏꯁꯪꯁꯤꯡ ꯂꯩ꯫ ꯄꯨꯂꯞꯅ ꯂꯥꯏꯁꯪ 9, 10ꯃꯨꯛꯇꯤ ꯑꯗꯨꯝ ꯂꯩꯕꯅꯦ꯫ ꯑꯗꯨ ꯂꯣꯏꯅꯃꯛ ꯆꯥꯛꯈ꯭ꯔꯦ, ꯂꯣꯏꯅꯃꯛ ꯊꯥꯗꯣꯛꯈ꯭ꯔꯦ꯫ ꯑꯝꯇ ꯂꯩꯇ꯭ꯔꯦ ꯍꯧꯖꯤꯛ꯫ ꯌꯥꯝ ꯅꯨꯡꯉꯥꯏꯇꯕ꯫ ꯑꯗꯨ ꯑꯗꯨꯝ ꯑꯩꯈꯣꯏꯅ ꯈꯔ ꯀꯣꯏꯅ ꯆꯠꯆꯔꯒ ꯆꯨꯔꯥꯆꯥꯟꯄꯨꯔꯒꯤ ꯍꯧꯖꯤꯛ ꯔꯤꯂꯤꯐ ꯀꯦꯝꯞꯇ ꯂꯩꯕꯤꯔꯤꯕ ꯏꯟꯃꯦꯠꯁꯤꯡꯒꯁꯨ ꯎꯅꯖꯕ ꯀꯥꯟꯗ ꯁꯨꯝꯅ ꯄꯥꯎꯗꯝꯕꯤꯔꯛꯄ ꯈꯔ ꯁꯨꯝ ꯊꯦꯡꯅꯖꯩ ꯍꯥꯏꯇꯥꯔꯦ꯫ ꯃꯇꯝ ꯀꯨꯏꯅꯗꯒꯤ ꯍꯧꯅ ꯑꯩꯈꯣꯏ ꯃꯩꯇꯩ ꯇꯥꯕ ꯃꯩꯇꯩ ꯇꯝꯄꯥꯛꯁꯤꯡꯁꯤꯗ ꯂꯥꯏ ꯍꯔꯥꯎꯕꯒꯤ ꯃꯇꯝ ꯂꯥꯛꯄ ꯃꯇꯝꯗ ꯃꯅꯤꯡ ꯃꯈꯥ ꯇꯝꯅ ꯂꯥꯏ ꯍꯔꯥꯎꯕ ꯁꯨꯝ ꯐꯪꯖꯗꯦ ꯀꯥꯏꯅ ꯈꯔ ꯁꯨꯝ ꯇꯥꯖꯩ꯫ ꯁꯤ ꯃꯇꯥꯡꯁꯤꯗ, ꯃꯁꯤ ꯑꯩꯈꯣꯏ ꯌꯥꯝꯅ ꯀꯩꯅꯣ ꯑꯣꯏꯅ ꯍꯟꯗꯛ, ꯍꯥꯟꯅꯗꯤ ꯑꯗꯨꯝ ꯑꯗꯨꯒꯨꯝꯕꯒꯤ ꯄꯣꯠꯁꯤꯗꯤ ꯀꯌꯥ ꯂꯩꯇꯕꯅꯤ꯫ ꯍꯟꯗꯛꯇ ꯑꯣꯏꯒꯅꯤ ꯇꯧꯔꯛꯏꯁꯦ꯫ ꯍꯥꯏꯗꯤ ꯁꯤꯒꯤ ꯑꯩꯈꯣꯏꯒꯤ ꯇꯥꯔꯤꯛ 3ꯒꯤ, ꯃꯦꯒꯤ ꯇꯥꯔꯤꯛ 3ꯗꯒꯤ ꯃꯃꯥꯡꯗ ꯊꯤꯡꯒꯥꯡꯕꯥꯏꯗ ꯑꯩꯈꯣꯏꯒꯤ ꯆꯨꯝꯅꯒꯤ ꯏꯁꯥꯒꯤ ꯃꯁꯥꯒꯤ ꯑꯣꯏꯕ ꯊꯝꯖꯕ ꯂꯥꯠꯆꯕ ꯂꯥꯏꯁꯪ ꯊꯨꯒꯥꯏꯔꯦ ꯀꯥꯏꯅ ꯇꯧꯔꯛꯄ ꯈꯣꯠꯂꯛꯄ, ꯑꯗꯩ ꯂꯥꯏ ꯍꯔꯥꯎꯕꯗ ꯀꯩ ꯀꯩꯅꯣ ꯇꯧꯏ ꯀꯥꯏꯕ ꯈꯔ ꯇꯥꯖꯈꯤ꯫ ꯑꯗꯨꯗꯤ ꯑꯗꯨꯝ ꯍꯧꯖꯤꯛꯀꯤ ꯏꯔꯥꯡꯁꯤꯒꯤ ꯍꯦꯛ ꯃꯥꯡꯑꯣꯏꯅꯅ ꯅꯨꯃꯤꯠ ꯈꯔꯅꯤ ꯃꯃꯥꯡꯗ ꯑꯗꯨꯃꯥꯏꯅ ꯇꯧꯕ ꯇꯥꯏ꯫ ꯑꯗꯨꯒ ꯑꯗꯨꯒꯤ ꯃꯃꯥꯡꯗꯗꯤ ꯊꯣꯏꯗꯣꯛꯄ ꯑꯗꯨꯒꯨꯝꯕꯗꯤ ꯊꯣꯏꯗꯣꯛꯄ ꯂꯩꯇꯦ꯫ ꯆꯍꯤ ꯃꯃꯥꯡ ꯑꯁꯨꯛ ꯀꯨꯏꯅ ꯑꯩꯈꯣꯏ, ꯑꯩꯈꯣꯏꯅ ꯂꯩ ꯆꯨꯔꯆꯥꯟꯄꯨꯔꯗ ꯆꯠꯇ꯭ꯔꯤꯉꯩꯒꯤ ꯃꯃꯥꯡꯗꯒꯤ ꯂꯩꯔꯛꯄꯗꯨꯅ ꯑꯩꯈꯣꯏꯅ ꯂꯩꯔꯛꯄ ꯀꯣꯟꯅꯒꯤ ꯀꯩꯅꯣ ꯐꯥꯎꯒꯤ ꯃꯇꯝꯁꯤ ꯐꯥꯎꯗ ꯍꯧꯖꯤꯛꯁꯤ, ꯊꯣꯏꯗꯣꯛꯄ ꯇꯥꯗꯦ꯫ ꯍꯧꯖꯤꯛꯁꯤ ꯑꯣꯖꯥ ꯑꯩꯈꯣꯏꯒꯤ ꯆꯨꯔꯆꯥꯟꯄꯨꯔꯗ ꯍꯥꯟꯅꯗꯒꯤ ꯂꯩꯃꯤꯟꯅꯔꯛꯑꯕ ꯀꯨꯀꯤ ꯍꯥꯏꯇꯥꯔꯦꯀꯣ, ꯀꯨꯀꯤꯁꯤꯡꯁꯤꯒ ꯑꯗꯨꯒ ꯑꯩꯈꯣꯏꯒꯤ ꯃꯩꯇꯩꯁꯤꯡꯁꯤꯒ ꯅꯨꯡꯁꯤ ꯆꯥꯟꯅꯅ ꯂꯩꯔꯛꯄꯁꯨ ꯑꯗꯨꯝ ꯌꯥꯎꯗꯕꯗꯤ ꯅꯠꯇꯦ, ꯐꯖꯅ ꯌꯥꯎꯔꯤꯕꯅꯦꯕꯀꯣ꯫ ꯌꯥꯎꯏ, ꯌꯥꯎꯏ꯫ ꯑꯗꯨꯝ ꯋꯥꯔꯤ ꯇꯥꯖꯕ ꯃꯇꯝꯗ ꯑꯣꯖꯥ ꯑꯩꯈꯣꯏꯅ ꯆꯦꯜꯂꯛꯄ ꯃꯇꯝꯗꯁꯨ ꯁꯨꯝ ꯃꯇꯦꯡ ꯄꯥꯡꯕꯤꯔꯛꯄ ꯈꯣꯠꯄꯒꯤ ꯈꯪꯅ ꯆꯥꯟꯅꯕꯁꯤꯡꯗꯨꯒꯤ ꯋꯥꯔꯤ ꯁꯨꯝ ꯇꯥꯖꯩ꯫ ꯌꯥꯝ ꯂꯩ꯫ ꯑꯗꯨ ꯃꯄꯨꯡ ꯑꯣꯏꯅ ꯍꯧꯖꯤꯛ ꯁꯤ ꯌꯧꯅ ꯇꯧꯔꯛꯈꯤꯕꯁꯤꯡꯁꯤ ꯍꯥꯟꯅꯗꯒꯤ ꯂꯩꯃꯤꯟꯅꯔꯛꯄ ꯅꯠꯇꯕ ꯑꯇꯣꯞꯄ ꯂꯝꯗꯒꯤ ꯂꯥꯛꯄꯁꯤꯡꯁꯤꯅ ꯍꯦꯟꯅ ꯊꯣꯝꯖꯤꯜꯂꯛꯑꯀꯥꯟꯗ ꯇꯧꯈꯤꯕ ꯑꯣꯏꯕ ꯌꯥꯠꯂ ꯑꯣꯖꯥ? ꯃꯁꯤ ꯑꯗꯨꯃꯥꯏꯅ ꯑꯩꯈꯣꯏꯒꯤ ꯄ꯭ꯔꯤꯖꯨꯝꯁꯟꯗꯀꯣ ꯑꯗꯨ ꯑꯣꯏꯅ ꯈꯜꯂꯤ꯫ ꯑꯗꯣ ꯑꯗꯨ ꯑꯣꯏꯅ ꯈꯟꯕꯒꯤ ꯃꯔꯝꯁꯤ ꯀꯩꯅꯣꯕꯨ, ꯃꯣꯏꯁꯨ ꯍꯥꯟꯅ ꯂꯩꯔꯝꯕ ꯀꯥꯡꯕꯨꯁꯦ, ꯁꯤꯁꯨ ꯑꯁꯣꯝꯗꯒꯤ ꯀꯩꯅꯣ ꯏꯟꯐ꯭ꯂꯨꯌꯦꯟꯁ ꯌꯥꯝ ꯀꯟꯃꯟꯈꯤꯗꯅ ꯃꯣꯏꯁꯨ ꯀꯔꯤꯝ ꯍꯥꯏꯕꯒ ꯉꯝꯗꯕ ꯇꯧꯕ꯫ ꯑꯗꯨꯃꯥꯏꯅ ꯇꯧꯕꯒꯤ ꯃꯃꯤꯁꯨ ꯈꯔ ꯇꯥꯏ꯫ ꯂꯥꯟꯁꯤꯅ ꯃꯔꯝ ꯑꯣꯏꯔꯒ ꯍꯧꯖꯤꯛ ꯇꯪꯗꯨ ꯂꯩꯇꯥꯗꯅ ꯂꯩꯔꯤꯕ ꯐꯤꯕꯝꯁꯦ, ꯁꯤꯗ ꯈ꯭ꯋꯥꯏꯗꯒꯤ ꯑꯋꯥꯕ ꯅꯪꯉꯕ ꯂꯝꯕꯨꯗꯤ ꯃꯌꯥꯝ ꯂꯩ, ꯑꯗꯨ ꯃꯅꯨꯡꯗ ꯆꯨꯔꯥꯆꯥꯟꯄꯨꯔꯒꯤ ꯄ꯭ꯔꯖꯥ ꯑꯃ ꯑꯣꯏꯅ ꯑꯣꯖꯥ, ꯇꯧꯍꯟꯅꯤꯡꯕ ꯍꯥꯏꯇꯥꯔꯦ ꯍꯧꯖꯤꯛꯀꯤ ꯃꯇꯥꯡꯁꯦ꯫ ꯁꯤ ꯍꯥꯏꯗꯤ ꯆꯨꯔꯥꯆꯥꯟꯄꯨꯔꯗ ꯏꯁꯥꯒꯤ ꯌꯨꯝ ꯍꯥꯏꯕꯁꯤꯗꯒꯤ ꯍꯦꯟꯕ ꯂꯩꯕ ꯅꯠꯇꯦ ꯑꯣꯖꯥ꯫ ꯑꯗꯨꯅ ꯏꯁꯥꯒꯤ ꯌꯨꯝꯁꯤꯗ ꯂꯩꯕꯕꯨ ꯐꯪꯗꯤ ꯐꯪꯒꯅꯤ ꯍꯥꯏꯅ ꯈꯟꯖꯩ ꯑꯣꯖꯥ꯫ ꯑꯗꯣ ꯁꯤꯒꯤ ꯃꯇꯥꯡꯗ ꯐꯪꯅꯕꯒꯤꯗꯃꯛꯇ ꯄꯨꯝꯅꯃꯛꯁꯦ ꯁꯔꯀꯥꯔꯒꯤ ꯃꯥꯏꯀꯩꯗ ꯂꯣꯏ ꯂꯥꯛꯀꯗꯣꯏꯅꯦ ꯑꯣꯖꯥ꯫ ꯃꯥꯅꯦ꯫ ꯑꯗꯨ ꯁꯔꯀꯥꯔꯒꯤ ꯃꯥꯏꯀꯩꯗꯒꯤ ꯁꯤꯃꯗꯤ ꯇꯧꯍꯟꯅꯤꯡꯉꯦ ꯍꯥꯏꯕ ꯑꯣꯖꯥ꯫ ꯃꯥꯅꯦ꯫ ꯄ꯭ꯔꯖꯥ ꯑꯃ ꯑꯣꯏꯅ ꯑꯃꯗꯤ ꯑꯩꯈꯣꯏꯒꯤ ꯑꯣꯊꯔ ꯑꯃ ꯑꯣꯏꯅ, ꯑꯏꯕ ꯑꯃ ꯑꯣꯏꯅ ꯈꯤꯇꯪ ꯊꯝꯕꯤꯌꯨ ꯑꯣꯖꯥ꯫ ꯆꯨꯝꯃꯦ, ꯉꯁꯥꯏꯒꯤ ꯑꯩꯈꯣꯏꯒꯤ ꯍꯥꯟꯅ ꯂꯩꯔꯝꯕꯁꯤꯡꯁꯤ ꯑꯃꯨꯛ ꯂꯣꯏꯅ ꯍꯟꯖꯤꯟꯐꯝ ꯊꯣꯛꯑꯦꯅ ꯈꯜꯂꯦ꯫ ꯍꯟꯖꯤꯟꯒꯗꯕꯅꯤ꯫ ꯑꯩꯈꯣꯏ ꯍꯟꯖꯤꯟꯅꯕꯁꯨ ꯍꯣꯠꯅꯒꯗꯕꯅꯤ꯫ ꯃꯁꯤꯗ ꯁꯔꯀꯥꯔꯅ ꯑꯩꯈꯣꯏ ꯃꯌꯥꯝꯁꯤ ꯁꯣꯏꯗꯅ ꯄꯥꯡꯕꯤꯔꯛꯀꯅꯦꯅꯁꯨ ꯈꯜꯂꯤ꯫ ꯑꯗꯣ ꯄꯥꯡꯕꯤꯒꯅꯤ ꯍꯥꯏꯅꯁꯨ ꯇꯥꯖꯩ꯫ ꯌꯨꯝ ꯁꯥꯅꯤ ꯈꯣꯠꯅꯤ ꯑꯗꯨ ꯍꯥꯏꯕꯒꯨꯝꯕꯒꯤ ꯀꯩꯅꯣꯁꯨ ꯑꯗꯨꯝ ꯂꯩ꯫ ꯑꯗꯨ ꯇꯧꯁꯨ ꯇꯧꯔꯛꯀꯅꯤ꯫ ꯑꯗꯣ ꯃꯩꯇꯩꯁꯤꯡꯁꯤꯁꯨ ꯑꯗꯨ ꯉꯥꯏꯔꯦ, ꯑꯗꯒꯤ ꯑꯁꯣꯝꯒꯤ, ꯁꯣꯝꯗꯒꯤ ꯆꯦꯟꯈꯤꯕ ꯑꯩꯈꯣꯏꯒꯤ ꯃꯣꯏꯒꯤ ꯀꯥꯡꯕꯨ ꯍꯥꯏꯇꯥꯔꯦꯅꯦ, ꯃꯣꯏꯁꯨ ꯑꯗꯨ ꯉꯥꯏꯔꯦ꯫ ꯑꯃꯨꯛ ꯍꯟꯅ ꯁꯦꯇꯜ ꯇꯧꯔꯒ ꯐꯖꯅ ꯍꯥꯟꯅꯗꯧꯅ ꯏꯪꯅ ꯆꯤꯛꯅ ꯅꯨꯡꯁꯤ ꯆꯥꯟꯅꯅ ꯂꯩꯃꯤꯟꯅꯕꯒꯤ ꯑꯦꯠꯃꯣꯁꯐꯤꯌꯔ ꯑꯃ ꯁꯦꯝꯒꯠꯄ, ꯃꯗꯨ ꯑꯩ ꯄꯥꯝꯖꯩ꯫ ꯃꯔꯝꯗꯤ ꯁꯥꯎꯅꯕ, ꯉꯥꯏꯍꯥꯛ ꯁꯥꯎꯅꯕ ꯈꯣꯠꯅꯕꯁꯤꯅ ꯑꯗꯒꯤ ꯁꯣꯏꯅꯈꯤꯕ ꯃꯌꯥꯝꯁꯦ ꯑꯃꯅ ꯑꯃꯕꯨ ꯉꯥꯛꯅꯕ, ꯀꯥꯎꯅꯕ ꯍꯥꯏꯕꯗꯨ ꯇꯧꯔꯀꯥꯟꯗ ꯑꯃꯨꯛ ꯍꯟꯅ ꯂꯩꯃꯤꯟꯅꯕ꯫ ꯅꯠꯇ꯭ꯔꯒꯗꯤ ꯃꯁꯤꯗ ꯑꯩꯈꯣꯏꯅ, ꯃꯈꯣꯏꯅ ꯑꯩꯈꯣꯏꯅ ꯇꯣꯡꯒꯗꯕ, ꯀꯥꯟꯅꯒꯗꯕꯁꯤ ꯑꯃꯠꯇ ꯐꯪꯉꯣꯏ꯫ ꯃꯁꯤ ꯂꯣꯏꯅꯃꯛ ꯈꯪꯅꯔꯕ ꯋꯥꯅꯤ꯫ ꯑꯗꯨꯅ ꯃꯁꯤ ꯍꯦꯟꯅ ꯋꯥꯕ, ꯑꯃꯅ ꯋꯥꯔꯒ ꯑꯃꯅ ꯅꯨꯡꯉꯥꯏꯒꯗꯕ ꯄꯣꯠꯁꯨ ꯑꯣꯏꯗꯕꯅꯤꯅ, ꯄꯨꯟꯅ ꯅꯨꯡꯁꯤ ꯆꯥꯟꯅꯅ ꯍꯥꯟꯅꯗꯒꯤ ꯍꯧꯅ, ꯊꯥꯏꯅꯉꯩꯗꯒꯤ ꯍꯧꯅ ꯂꯩꯃꯤꯟꯅꯔꯛꯄꯒꯤ ꯃꯔꯤꯗꯨ ꯐꯖꯅ ꯑꯃꯨꯛ ꯁꯥꯒꯠꯂꯒ ꯂꯩꯕꯒꯤ ꯇꯉꯥꯏꯐꯗꯕ ꯂꯩꯌꯦꯅ ꯈꯟꯖꯩ꯫ ꯃꯁꯤꯃꯛꯁꯨ ꯃꯩꯇꯩ ꯑꯩꯈꯣꯏꯒꯤꯗꯤ ꯂꯣꯏꯅ ꯑꯄꯥꯝꯕꯃꯛꯅꯤ꯫ ꯁꯥꯟꯇꯤ ꯍꯥꯏꯕꯗꯨ ꯁꯤꯗ ꯑꯣꯏꯗꯣꯏꯅꯦ ꯑꯣꯖꯥꯀꯣ꯫ ꯍꯣꯏ꯫ ꯑꯗꯨꯕꯨ ꯃꯥꯏꯀꯩ ꯑꯃꯔꯣꯝꯗ ꯃꯁꯤ ꯄꯥꯝꯃꯤꯕ꯭ꯔꯥ ꯄꯥꯝꯗꯕ꯭ꯔꯥ ꯍꯥꯏꯕꯗꯤ ꯈꯪꯗ꯭ꯔꯦ ꯁ꯭ꯋꯥꯏ ꯃꯇꯥꯡꯁꯤꯗꯅꯦ꯫ ꯍꯣꯏ꯫ ꯑꯗꯣ ꯄꯨꯝꯅꯃꯛꯁꯦ ꯁꯔꯀꯥꯔꯅ ꯍꯣꯠꯅꯕꯤꯕꯒꯤ ꯃꯈꯥ ꯂꯣꯏꯅ ꯄꯣꯜꯂꯦ ꯍꯥꯏꯇꯥꯔꯦ ꯑꯣꯖꯥꯀꯣ꯫ ꯃꯥꯅꯦ꯫ ꯌꯥꯝ ꯊꯨꯅꯁꯨ ꯍꯣꯠꯅꯕꯤꯗꯨꯅ ꯇꯪꯗꯨ ꯂꯩꯇꯥꯕ ꯁꯃꯥꯖ ꯑꯃ, ꯇꯪꯗꯨ ꯂꯩꯇꯥꯕ ꯃꯅꯤꯄꯨꯔ ꯑꯃ ꯍꯥꯟꯅꯒꯤ ꯐꯤꯕꯝꯗ ꯑꯃꯨꯛꯇꯪ ꯑꯩꯈꯣꯏ ꯍꯟꯖꯤꯟꯕ, 100ꯗ 100ꯃꯛ ꯉꯝꯗ꯭ꯔꯒꯁꯨ ꯇꯞꯅ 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 ꯑꯩꯈꯣꯏ ꯍꯟꯖꯤꯜꯂꯛꯄ ꯉꯝꯕꯒꯤ ꯁ꯭ꯇꯦꯖꯇꯨ ꯑꯩꯈꯣꯏ ꯑꯃꯨꯛꯇꯪ ꯃꯌꯥꯝ ꯁꯔꯀꯥꯔ ꯈꯛ ꯉꯥꯏꯗꯅ ꯑꯩꯈꯣꯏ ꯈꯨꯗꯤꯡꯃꯛ ꯍꯣꯠꯅꯕ ꯌꯥꯕ ꯃꯥꯏꯀꯩ ꯃꯥꯏꯀꯩꯗ ꯍꯣꯠꯅꯃꯤꯟꯅꯁꯤ꯫ ꯑꯩꯒꯤꯅ ꯍꯧꯖꯤꯛ ꯑꯔꯣꯏꯕꯁꯤꯗ ꯂꯣꯏꯔꯕꯅꯤꯅ ꯑꯩ ꯀꯩꯅꯣꯝ ꯍꯥꯏꯖꯅꯤꯡꯕ ꯑꯃ, ꯃꯔꯨꯑꯣꯏꯅ ꯆꯨꯔꯥꯆꯥꯟꯄꯨꯔꯒꯤ, ꯃꯔꯨꯑꯣꯏꯅ ꯍꯧꯖꯤꯛ ꯑꯩꯈꯣꯏꯒꯤ ꯂꯥꯟꯖꯦꯟꯅꯔꯤꯕ ꯆꯤꯡꯒꯤ ꯃꯩꯇꯩ ꯍꯥꯏꯇꯥꯔꯦ, ꯆꯤꯡꯗ ꯂꯩꯕ ꯃꯩꯇꯩ, ꯍꯥꯟꯅꯗꯒꯤ ꯆꯤꯡ ꯂꯩꯕ ꯁꯦ ꯆꯨꯔꯥꯆꯥꯟꯄꯨꯔꯒꯨꯝꯕ, ꯃꯣꯔꯦꯒꯨꯝꯕ, ꯀꯥꯡꯄꯣꯛꯄꯤꯒꯨꯝꯕꯗꯒꯤ ꯂꯥꯛꯏꯕ ꯁꯐꯔ ꯇꯧꯔꯕ, ꯍꯥꯟꯅꯁꯨ ꯁꯐꯔ ꯑꯗꯨꯝ ꯇꯧꯅ ꯂꯥꯛꯄ꯫ ꯃꯔꯝꯗꯤ ꯃꯩꯇꯩꯁꯤꯡꯁꯦ, ꯑꯩꯈꯣꯏ ꯁꯤꯗ ꯂꯩꯔꯤꯕ ꯃꯩꯇꯩꯁꯤꯡꯅ ꯁꯐꯔ ꯇꯧꯔꯤꯕꯁꯤꯒ ꯆꯤꯡꯗ ꯂꯩꯕ ꯃꯩꯇꯩꯅ ꯁꯐꯔ ꯇꯧꯕꯒ ꯃꯥꯟꯅꯗꯦ꯫ ꯃꯥꯟꯅꯗꯦ꯫ ꯌꯥꯝ ꯈꯦꯠꯅꯩ꯫ ꯑꯩꯈꯣꯏꯗꯤ ꯆꯨꯔꯥꯆꯥꯟꯄꯨꯔꯗ ꯂꯩꯕ, ꯃꯣꯔꯦꯗ ꯂꯩꯕ, ꯑꯗꯨꯒ ꯀꯥꯡꯄꯣꯛꯄꯤꯗ ꯂꯩꯕ ꯃꯩꯇꯩꯁꯤꯡꯁꯤꯗꯤ ꯑꯃꯨꯛꯇ ꯏꯕꯨꯡꯉꯣꯁꯨ ꯈꯟꯕꯤꯌꯨ꯫ ꯑꯩꯅ ꯄꯥꯝꯖꯕꯗꯨꯅꯤꯀꯣ ꯍꯥꯏꯅꯤꯡꯉꯤꯁꯦ꯫ ꯍꯣꯏ, ꯍꯣꯏ, ꯑꯣꯖꯥ꯫ ꯑꯩꯈꯣꯏꯁꯤꯗꯤ ꯆꯤꯡꯗ ꯂꯩꯔꯒꯁꯨ ꯇꯝꯄꯥꯛꯀꯤ ꯀꯥꯟꯅꯕ ꯐꯪꯕ ꯁꯨꯃꯥꯏꯅ ꯇꯝꯄꯥꯛꯇ ꯒꯣꯔꯃꯦꯟꯅ ꯄꯤꯔꯤꯕ ꯐꯦꯁꯤꯂꯤꯇꯤ ꯃꯌꯥꯝꯁꯦ ꯆꯤꯡꯗ ꯐꯪꯗꯦ꯫ ꯃꯔꯝꯗꯤ ꯑꯩꯈꯣꯏ ꯆꯤꯡꯗ ꯖꯦꯅꯔꯦꯜꯒꯤ ꯑꯣꯏꯕ ꯕꯦꯅꯤꯐꯤꯠ ꯂꯩꯇꯦ꯫ ꯃꯔꯝ ꯑꯗꯨꯅ ꯑꯩꯈꯣꯏ ꯐꯪꯗꯦ꯫ ꯑꯗꯒꯤ ꯑꯃꯨꯛ ꯇ꯭ꯔꯥꯏꯕꯦꯜꯁꯤꯡꯅ ꯐꯪꯕ, ꯁꯤꯗ ꯇ꯭ꯔꯥꯏꯕꯦꯜꯁꯤꯡꯅ ꯐꯪꯕ ꯐꯦꯁꯤꯂꯤꯇꯤ, ꯑꯥꯗ ꯇ꯭ꯔꯥꯏꯕꯦꯜ ꯃꯔꯛꯇ ꯑꯩꯈꯣꯏꯅ ꯃꯩꯇꯩ ꯑꯣꯏꯅ ꯂꯩꯕꯅꯤꯅ ꯃꯗꯨꯒꯤ ꯐꯦꯁꯤꯂꯤꯇꯤꯁꯨ ꯐꯪꯗꯦꯕ꯫ ꯑꯗꯨꯅ ꯑꯩꯈꯣꯏꯁꯤ ꯁꯝꯅ ꯍꯥꯏꯔꯕꯗ, ꯌꯥꯝ ꯁꯝꯅ ꯍꯥꯏꯔꯕꯗ ꯑꯩꯈꯣꯏꯁꯤꯗꯤ ꯊꯥꯔꯠ ꯀ꯭ꯂꯥꯁꯀꯤ ꯁꯤꯇꯤꯖꯟꯁꯤꯞꯀꯨꯝꯕꯅꯦꯕ ꯑꯩꯈꯣꯏꯗ ꯍꯧꯖꯤꯛ ꯆꯤꯡꯗ ꯂꯩꯕꯁꯤꯡ ꯇꯧꯔꯤꯁꯦ꯫ ꯀꯔꯤꯝ ꯐꯪꯗꯦ꯫ ꯑꯗꯣ ꯃꯁꯤ ꯅꯤꯡꯇꯝꯅ, ꯍꯥꯏꯗꯤ ꯈꯔ ꯀꯩꯅꯣ ꯑꯣꯏꯅ ꯍꯧꯖꯤꯛ ꯍꯟꯖꯤꯟꯕ ꯇꯥꯔꯒꯗꯤ ꯑꯩꯈꯣꯏꯁꯤ ꯇꯣꯉꯥꯟꯕ ꯁꯕꯄ꯭ꯂꯥꯟꯒꯨꯝꯕ ꯀꯩꯒꯨꯝꯕ ꯇꯧꯔꯒ ꯇꯣꯉꯥꯟꯕ ꯁ꯭ꯄꯦꯁꯦꯜ ꯀꯩꯅꯣ ꯑꯃ, ꯁꯦ ꯁꯄꯣꯁ ꯑꯩꯈꯣꯏꯒꯤ ꯂꯩꯀꯥꯏꯗ ꯑꯩꯒꯤ ꯃꯌꯥꯝ ꯄꯕ꯭ꯂꯤꯛ ꯗꯤꯁꯇ꯭ꯔꯤꯕ꯭ꯌꯨꯁꯟꯒꯤ ꯆꯦꯡ ꯅꯨꯡ, ꯊꯥꯎ ꯊꯨꯝ ꯌꯦꯟꯕ ꯈꯣꯠꯄ ꯃꯌꯥꯝꯁꯦ ꯑꯩ ꯐꯪꯗꯦ꯫ ꯐꯪꯗꯕꯁꯦ ꯑꯩ ꯁꯤ ꯀꯃꯥꯏꯅ ꯇꯧ ꯐꯪꯒꯗꯒꯦꯅ ꯇꯧꯕꯗ ꯃꯣꯏꯒꯤ ꯋꯥꯀꯠꯐꯝ ꯂꯩꯕ꯭ꯔꯥ? ꯂꯩꯇꯦ꯫ ꯃꯔꯝꯗꯤ ꯑꯩꯈꯣꯏꯒꯤ ꯃꯤꯍꯨꯠ ꯂꯩꯇꯦ, ꯃꯦꯝꯕꯔ ꯂꯩꯇꯦ, ꯀꯔꯤꯝ ꯂꯩꯇꯦ꯫ ꯑꯩꯈꯣꯏ ꯚꯣꯠ ꯂꯦꯞꯄꯁꯨ ꯌꯥꯗꯦ꯫ ꯑꯩꯈꯣꯏ ꯌꯥꯔꯤꯁꯤ ꯊꯥꯗꯕꯗꯅꯤ꯫ ꯊꯥꯗꯕꯗ꯫ ꯄꯨꯟꯁꯤ ꯆꯨꯞꯄꯁꯤ ꯑꯗꯨꯝ ꯚꯣꯠ ꯊꯥꯗꯕꯗ ꯌꯥ ꯑꯥꯎꯇꯔꯒꯤ ꯂꯦꯞꯄꯁꯨ ꯌꯥꯗꯦ꯫ ꯑꯥꯎꯇꯔ ꯑꯣꯏꯌꯨ, ꯀꯔꯤ ꯑꯣꯏꯌꯨ, ꯀꯔꯤ ꯁꯨꯡꯌꯥ ꯌꯥꯕ ꯂꯩꯇꯦ꯫ ꯑꯣ, ꯀꯩꯅꯣꯁꯨ, ꯑꯩꯈꯣꯏꯒꯤ ꯕꯤꯙꯥꯟ ꯁꯚꯥꯒꯤ ꯏꯂꯦꯛꯁꯟꯁꯤꯁꯨ? ꯑꯗꯨ ꯌꯥꯗꯦ꯫ ꯑꯗꯨ ꯀꯔꯤꯝ ꯌꯥꯗꯦ꯫ Yes, yes. ꯕꯤꯙꯥꯟ ꯁꯚꯥꯒꯤ ꯋꯥ ꯇꯣꯛꯈ꯭ꯔꯣ, ꯀꯩꯅꯣꯐꯥꯎꯁꯨ ꯌꯥꯗꯦꯗꯅ, ꯗꯤꯁꯇ꯭ꯔꯤꯛ ꯀꯥꯎꯟꯁꯤꯜꯁꯨ ꯌꯥꯗꯦ꯫ ꯑꯗꯨꯅ ꯑꯩꯈꯣꯏꯁꯤ ꯃꯩꯇꯩꯁꯤꯡꯁꯤ ꯑꯉꯛꯄ ꯃꯈꯜꯒꯤ ꯀꯩꯅꯣ ꯑꯃꯗ ꯍꯤꯡꯉꯤꯅꯦꯕ꯫ ꯑꯗꯨ ꯃꯩꯇꯩꯁꯤꯡꯅ ꯍꯤꯡꯖꯔꯤꯁꯦ ꯀꯃꯥꯏꯅ ꯇꯧ ꯍꯤꯡꯒꯦ ꯍꯥꯏꯕꯗ, ꯃꯣꯏꯁꯤꯡ ꯌꯥꯝ ꯋꯥꯔꯁꯨꯀꯣ, ꯑꯩꯈꯣꯏ ꯆꯨꯔꯆꯥꯟꯄꯨꯔꯗꯒ ꯂꯩꯕ ꯃꯩꯇꯩꯁꯤꯡꯁꯤꯗ ꯐꯤꯜ ꯇꯧꯅꯕꯁꯤ ꯃꯇꯝ ꯀꯃꯥꯏꯅ ꯇꯧꯅꯒꯦꯕ, ꯑꯩꯈꯣꯏꯁꯦ ꯃꯥꯏꯀꯩ ꯉꯥꯛꯏꯕꯅꯤ ꯀꯥꯏꯅ ꯑꯩꯈꯣꯏ ꯆꯥꯎꯊꯣꯛꯆꯕ꯫ ꯍꯣꯏ, ꯍꯣꯏ꯫ ꯑꯗꯨ ꯁꯨꯝ ꯌꯨꯝꯂꯣꯝꯗ, ꯍꯥꯏꯗꯤ ꯇꯝꯄꯥꯛꯀꯤ ꯂꯝꯗꯒ ꯍꯣꯡꯗꯣꯛꯅꯤꯡꯕ ꯈꯣꯠꯅꯤꯡꯕꯁꯤ, ꯍꯣꯡꯉꯣꯏꯁꯤ, ꯑꯩꯈꯣꯏꯁꯨ ꯉꯥꯛꯏꯕꯅꯤ ꯀꯥꯏ ꯍꯥꯏꯕꯒꯤ ꯋꯥꯈꯜꯗ, ꯃꯗꯨꯅ ꯀꯥꯟꯅꯔꯤꯕ꯭ꯔꯥ ꯀꯥꯟꯅꯗꯕ꯭ꯔꯥꯗꯤ ꯈꯪꯖꯗ꯭ꯔꯒꯁꯨ, ꯑꯗꯨꯒꯨꯝꯕꯒꯤ ꯋꯥꯈꯜ ꯑꯃꯒ ꯂꯣꯏꯅ ꯍꯤꯡꯉꯛꯏꯅꯦꯕ꯫ ꯍꯣꯏ꯫ ꯁꯤꯒꯨꯝꯕ ꯃꯤꯌꯥꯝ ꯑꯁꯦ, ꯃꯁꯤ ꯇꯣꯉꯥꯟꯕ ꯃꯤꯠꯌꯦꯡ ꯑꯃ ꯃꯅꯤꯄꯨꯔꯒꯤ ꯂꯩꯉꯥꯛꯅ ꯌꯦꯡꯍꯧꯕ ꯐꯩ ꯍꯟꯗꯛꯀꯤ ꯃꯇꯥꯡꯁꯤꯗꯒꯤ꯫ ꯍꯣꯏ꯫ ꯅꯠꯇ꯭ꯔꯒꯗꯤ ꯄꯨꯝꯅꯃꯛꯁꯤ ꯄꯪꯍꯥꯏꯗ ꯍꯥꯏꯕ, ꯑꯗꯒꯤꯗꯤ ꯆꯤꯟꯗ ꯄꯪꯍꯥꯏꯗ ꯍꯥꯏꯔꯒ ꯊꯕꯛꯇꯤ ꯑꯣꯏꯗꯕ ꯄꯣꯠ ꯑꯗꯨꯝ ꯇꯥꯒꯅꯤ꯫ ꯍꯣꯏ꯫ ꯑꯗꯨꯒ ꯆꯤꯡ ꯇꯝꯒꯤ ꯂꯩꯅꯔꯤꯕ ꯃꯔꯤꯁꯨ ꯐꯒꯠꯄ ꯉꯝꯃꯣꯏ꯫ ꯃꯔꯝꯗꯤ ꯑꯃꯗ ꯄ꯭ꯔꯤꯚꯤꯂꯦꯖ ꯄꯪꯐꯪꯗ ꯐꯪꯉ ꯑꯃꯗꯨꯅ ꯁꯨꯡꯐꯪ ꯐꯪꯗꯕ ꯂꯩꯃꯤꯟꯅꯕꯁꯦ꯫ ꯁꯄꯣꯁ ꯑꯩꯅ ꯀꯟꯅ ꯁꯨꯖ ꯅꯣꯝꯖꯗꯨꯅ ꯄꯩꯁꯥ ꯅꯨꯡꯁꯥ ꯈꯔ ꯇꯥꯟꯖꯔꯦ, ꯑꯗꯨ ꯂꯝ ꯂꯩꯕꯁꯨ ꯌꯥꯗꯕ, ꯋꯥꯔꯤꯕꯨ ꯍꯥꯏꯕ꯫ ꯑꯗꯨꯒꯨꯝꯕ ꯄꯣꯠ, ꯑꯗꯒꯤꯗꯤ ꯀꯩꯅꯣꯝꯃ ꯃꯌꯥꯝ ꯄꯤꯅꯔꯤꯕ ꯐꯦꯁꯤꯂꯤꯇꯤꯁ ꯃꯌꯥꯝ ꯐꯪꯅꯔꯤꯕ ꯃꯌꯥꯝ, ꯆꯦꯡ ꯆꯥꯛꯀꯤ ꯑꯣꯏꯔꯣ, ꯑꯃꯒꯤ ꯑꯣꯏꯔꯣ, ꯑꯗꯒꯤ ꯀꯩꯅꯣꯝꯃ ꯀꯩꯅꯣꯝꯃ ꯑꯅꯥ ꯑꯌꯦꯛꯀꯤ ꯑꯣꯏꯔꯣ, ꯐꯪꯒꯗꯕ ꯃꯌꯥꯝꯅ ꯐꯪꯅꯔꯤꯕ ꯄꯣꯠꯁꯦ ꯑꯩꯈꯣꯏ ꯑꯥꯗ ꯐꯪꯗꯕ꯫ ꯐꯪꯗꯕ꯫ ꯑꯗꯨ ꯑꯣꯏꯔꯒꯗꯤ ꯃꯗꯨ ꯀꯥꯟꯅꯕ, ꯃꯗꯨꯒꯤ ꯁꯤꯇꯤꯖꯟꯁꯤꯞꯇꯨ ꯀꯔꯝꯕ ꯃꯈꯜꯒꯤ ꯁꯤꯇꯤꯖꯟꯅꯣ ꯍꯥꯏꯕꯒꯤ ꯄꯣꯠ ꯑꯁꯤ ꯌꯥꯝ ꯅꯨꯡꯉꯥꯏꯇꯕ꯫ ꯑꯗꯨꯅ ꯇꯧꯕ ꯌꯥꯕꯁꯤ, ꯁꯄꯣꯁ ꯑꯩꯈꯣꯏ ꯇꯝꯄꯥꯛꯀꯤ ꯂꯝꯗ ꯃ꯭ꯌꯨꯅꯤꯁꯤꯄꯥꯜ ꯑꯦꯔꯤꯌꯥꯗ ꯑꯣꯏꯔꯣ, ꯑꯃꯗ ꯑꯣꯏꯔꯣ, ꯄꯟꯆꯥꯌꯠꯀꯤ ꯑꯦꯔꯤꯌꯥꯗ ꯈꯪꯗꯦ, ꯑꯩꯈꯣꯏ ꯇ꯭ꯔꯥꯏꯕꯦꯜꯒꯤ ꯀꯣꯇꯥꯒꯨꯝꯕ ꯁꯤꯠ ꯄꯤꯌꯦꯕ꯫ ꯑꯩꯈꯣꯏ ꯁꯤꯗꯗꯤ꯫ ꯃꯗꯨ ꯑꯥꯗ ꯁꯨꯛꯂꯩ ꯂꯩꯇꯦꯕ꯫ ꯑꯣ꯫ ꯃꯗꯨꯒꯨꯝꯕꯗꯣ ꯑꯩꯈꯣꯏ ꯂꯩꯍꯟꯕ ꯐꯩ꯫ ꯑꯗꯒꯤꯗꯤ ꯅꯣꯃꯤꯅꯦꯠ ꯅꯠꯇ꯭ꯔꯒ ꯍꯥꯏꯔꯤꯁꯤꯅꯗꯤ ꯑꯣꯖꯥ, ꯑꯩꯈꯣꯏꯒꯤ ꯈꯨꯡꯒꯪ ꯑꯃꯗ ꯂꯩꯕ ꯇꯥꯔꯒꯁꯨ ꯏꯟꯗꯤꯌꯥꯟ ꯁꯤꯇꯤꯖꯦꯟ ꯑꯃ ꯑꯣꯏꯅ, ꯅꯣꯠ ꯑꯣꯟꯂꯤ ꯃꯅꯤꯄꯨꯔ ꯈꯛꯀꯤ ꯅꯠꯇꯅ, ꯅꯠꯇꯦ꯫ ꯏꯟꯗꯤꯌꯥꯟ ꯁꯤꯇꯤꯖꯦꯟ ꯑꯃ ꯑꯣꯏꯅ, ꯁꯤꯇꯤꯖꯦꯟ ꯑꯃꯅ ꯐꯪꯐꯝ ꯊꯣꯛꯄ ꯃꯥꯒꯤ ꯍꯛ, ꯁꯔꯀꯥꯔꯒꯤ ꯃꯈꯥꯗ ꯄꯤꯊꯔꯛꯄꯁꯤꯡꯗꯣ ꯀꯔꯤꯒꯨꯝꯕ ꯑꯝꯇ ꯐꯪꯗꯦ, ꯐꯪꯗꯕ ꯅꯠꯇ꯭ꯔꯒ ꯔꯥꯏꯠꯁꯤ ꯄꯤꯔꯤꯕ ꯔꯥꯏꯠ, ꯑꯩꯈꯣꯏꯒꯤ ꯁꯤꯇꯤꯖꯦꯟ ꯑꯃꯗ ꯄꯤꯔꯤꯕ ꯐꯟꯗꯥꯃꯦꯟꯇꯦꯜ ꯔꯥꯏꯠꯁꯤꯡꯁꯤ ꯁꯤꯗ ꯐꯪꯗꯕ ꯌꯥꯝ ꯂꯩꯔꯤ ꯍꯥꯏꯕꯅꯤ꯫ ꯌꯥꯝ ꯂꯩ꯫ ꯑꯗꯨꯒꯤ ꯃꯊꯛꯇ ꯂꯩꯇꯕꯗꯣ, ꯑꯗꯨꯒꯤ ꯔꯥꯏꯠ ꯂꯩꯇꯕꯗ ꯅꯠꯇꯅ ꯑꯩꯈꯣꯏ ꯀꯅꯥꯗ ꯋꯥꯀꯠꯀꯗꯒꯦ? ꯑꯩꯈꯣꯏꯒꯤ ꯃꯤꯍꯨꯠ ꯂꯩꯇꯦ꯫ ꯂꯩꯇꯦꯕ꯫ ꯑꯩꯈꯣꯏꯒꯤ ꯃꯦꯝꯕꯔ ꯂꯩꯔꯒꯗꯤ, ꯑꯩꯈꯣꯏ ꯃꯩꯇꯩꯒꯤ ꯃꯦꯝꯕꯔ ꯂꯩꯕ ꯈꯣꯠꯄꯗꯤ ꯃꯉꯣꯟꯗ ꯍꯥꯏꯔꯒ ꯐꯪꯉꯛꯇꯕꯗꯨꯅ ꯃꯥ ꯑꯃꯨꯛ ꯍꯣꯠꯅꯕ ꯌꯥꯏ꯫ ꯑꯗꯨꯒꯤ ꯋꯥꯀꯠꯐꯝꯁꯨ ꯂꯩꯇꯦ꯫ ꯑꯁꯨꯛ ꯌꯥꯝꯕ ꯁꯥꯊꯤꯕ ꯃꯑꯣꯡꯗ ꯃꯩꯇꯩꯁꯤꯡ ꯑꯁꯤ, ꯆꯤꯡꯒꯤ ꯃꯩꯇꯩꯁꯤꯡ ꯑꯁꯤ ꯋꯥꯅ ꯍꯤꯡꯉꯤꯕꯅꯤ ꯍꯥꯏꯖꯔꯤꯕ꯫ ꯑꯗꯨ ꯃꯁꯤ ꯍꯧꯖꯤꯛꯇꯤ ꯑꯩꯈꯣꯏꯅ ꯈꯪꯉꯦ, ꯑꯩꯈꯣꯏꯁꯤ ꯇꯥꯟꯊꯣꯛꯀꯦ ꯍꯥꯏꯅ ꯌꯥꯎꯅ ꯀ꯭ꯂꯤꯟꯁꯤꯡ ꯀꯩꯅꯣ ꯑꯃ ꯇꯧꯔꯒ ꯇꯧꯔꯛꯏꯅꯦꯕ꯫ ꯃꯁꯤꯗ ꯍꯟꯖꯟꯕ ꯃꯇꯝꯗ ꯑꯩꯈꯣꯏꯒꯤ ꯇꯣꯉꯥꯟꯕ ꯁ꯭ꯄꯦꯁꯦꯜ ꯀꯩꯅꯣ ꯈꯔ, ꯀꯟꯗꯤꯁꯟ ꯈꯔ ꯌꯥꯎꯗꯅ ꯍꯟꯖꯟꯕꯗꯤ ꯃꯤꯅꯤꯡ ꯂꯩꯔꯣꯏ꯫ ꯑꯗꯨꯗꯤ ꯌꯥꯝ ꯐꯔꯛ ꯇꯥꯅꯤ꯫ ꯑꯃꯨꯛꯀ ꯁꯦꯀꯦꯟ ꯔꯥꯎꯟ ꯑꯃꯨꯛ ꯇꯧꯔꯀꯥꯟꯗꯗꯤ ꯑꯩꯈꯣꯏ ꯁꯨꯡꯌꯥ ꯌꯥꯔꯔꯣꯏ꯫ ꯑꯗꯨ ꯃꯁꯤꯒꯤ ꯄꯣꯠꯁꯤꯅ ꯃꯣꯏꯒ ꯑꯩꯈꯣꯏꯒꯤ ꯃꯔꯛꯇ ꯑꯩꯈꯣꯏꯒꯤ ꯅꯨꯡꯁꯤꯅꯕ ꯄꯣꯔꯛꯄ ꯍꯥꯏꯕꯁꯤꯗꯤ ꯁꯤꯗꯤ ꯑꯣꯏꯊꯣꯛꯑꯔꯣꯏ꯫ ꯌꯥꯝ ꯅꯨꯡꯉꯥꯏꯖꯩ ꯑꯣꯖꯥ꯫ ꯑꯗꯨ ꯋꯥꯔꯤꯁꯤ ꯁꯥꯟꯅꯅꯤꯡꯕꯗꯤ ꯌꯥꯝ ꯂꯩꯌꯦ꯫ ꯑꯗꯣ ꯑꯣꯖꯥ, ꯉꯁꯥꯏ ꯑꯩꯈꯣꯏꯅ ꯈꯪꯅꯤꯡꯕ ꯈꯔꯁꯨ ꯈꯪꯖꯔꯦ꯫ ꯑꯗꯨ ꯃꯈꯥ ꯇꯥꯅꯁꯨ ꯑꯣꯖꯥ ꯑꯃꯨꯛꯇꯪ ꯎꯅꯖꯕ ꯑꯩꯈꯣꯏ ꯂꯥꯛꯆꯈꯤꯒꯦ꯫ ꯈꯤꯇꯪ ꯈꯪꯅꯤꯡꯕ ꯃꯌꯥꯝꯁꯦ, ꯑꯗꯨꯒ ꯑꯣꯖꯥꯒꯤ ꯃꯇꯥꯡ, ꯂꯥꯏꯔꯤꯛꯀꯤ ꯃꯇꯥꯡꯁꯦ ꯃꯄꯨꯡ ꯑꯣꯏꯅ ꯃꯃꯥꯡꯒꯤ ꯂꯥꯏꯔꯤꯛꯁꯤꯡꯁꯨ ꯑꯩ ꯈꯔ ꯁꯨꯝ ꯊꯤꯖꯔꯒꯦ, ꯂꯥꯏꯔꯤꯛꯁꯤꯡ, ꯑꯗꯨꯒ ꯈꯔꯁꯨ ꯂꯩꯔꯝꯒꯗꯧ ꯃꯥꯜꯂꯦ ꯑꯩꯉꯣꯟꯗ ꯑꯣꯖꯥ꯫ ꯍꯣꯏ꯫ ꯑꯩ ꯍꯧꯖꯤꯛꯇ ꯑꯃꯨꯛ ꯑꯣꯖꯥꯒ ꯍꯛꯊꯦꯡꯅꯅ ꯎꯅꯖꯔꯀꯥꯟꯗ ꯑꯩꯅ ꯈꯤꯇꯪ ꯂꯥꯏꯔꯤꯛꯁꯨ ꯈꯔ ꯁꯨꯝ ꯂꯩꯁꯤꯟꯖꯩ ꯑꯩꯁꯨ ꯑꯣꯖꯥ ꯀꯣ꯫ ꯑꯗꯣ ꯃꯄꯨꯡ ꯑꯣꯏꯅ ꯍꯧꯖꯤꯛ ꯃꯌꯥꯝꯅ ꯑꯩꯈꯣꯏꯒꯤ ꯈꯪꯕꯤꯅꯤꯡꯂꯤꯕ ꯆꯨꯔꯥꯆꯥꯟꯄꯨꯔꯒꯤ, ꯉꯁꯥꯏ ꯑꯩꯅ ꯃꯃꯥꯡꯗꯁꯨ ꯊꯝꯖꯕꯅꯤꯅꯦ, ꯆꯨꯔꯥꯆꯥꯟꯄꯨꯔꯗ ꯈꯨꯟꯗꯥꯔꯤꯕ ꯃꯩꯇꯩꯁꯤꯡ ꯍꯥꯏꯔꯤꯕ ꯂꯥꯏꯔꯤꯛꯁꯦ, ꯁꯤꯗꯩꯁꯤꯗ ꯃꯌꯥꯝꯅ ꯈꯪꯕꯤꯅꯤꯡꯉꯤꯕ ꯆꯨꯔꯥꯆꯥꯟꯄꯨꯔꯒꯤ ꯃꯩꯇꯩꯁꯤꯡꯒꯤ ꯃꯇꯥꯡꯗ ꯂꯣꯏꯅ ꯈꯪꯕꯤꯕ ꯌꯥꯒꯅꯤ ꯍꯥꯏꯇꯥꯔꯦ꯫ ꯑꯗꯨꯅ ꯉꯁꯤ ꯚꯤꯗꯤꯑꯣꯁꯤꯕꯨ ꯌꯦꯡꯕꯤꯔꯤꯕ, ꯆꯦꯅꯦꯜꯁꯤꯗꯒꯤ ꯚꯤꯗꯤꯑꯣ ꯌꯦꯡꯕꯤꯔꯤꯕ ꯅꯨꯡꯁꯤꯖꯔꯕ ꯚꯤꯌꯨꯋꯔꯁꯤꯡ, ꯁꯕꯁꯀ꯭ꯔꯥꯏꯕꯔꯁꯤꯡꯅꯁꯨ ꯑꯩꯈꯣꯏꯒꯤ ꯂꯥꯏꯔꯤꯛꯁꯤ ꯄꯥꯝꯕꯤꯕ ꯌꯥꯎꯔꯒꯗꯤ ꯑꯗꯨꯝ ꯑꯩꯒꯤ ꯅꯝꯕꯔꯁꯨ ꯀꯟꯇꯦꯛ ꯇꯧꯕꯤꯔꯣ, ꯑꯗꯨꯒ ꯑꯩꯈꯣꯏꯒꯤ ꯑꯣꯖꯥꯒꯤ ꯅꯝꯕꯔꯁꯨ ꯑꯩ ꯃꯈꯥꯗ ꯏꯖꯔꯛꯀꯦ, ꯚꯤꯗꯤꯑꯣꯁꯤꯒꯤ ꯃꯈꯥꯗ ꯏꯖꯔꯛꯀꯦ꯫ ꯍꯥꯏꯕꯗꯤ ꯈꯪꯃꯤꯟꯅꯕ ꯌꯥꯕꯁꯦ ꯑꯩꯈꯣꯏ ꯈꯪꯃꯤꯟꯅꯁꯦ, ꯑꯗꯨꯒ ꯑꯆꯨꯝꯕ ꯄꯨꯊꯣꯛꯄ, ꯑꯆꯨꯝꯕꯗꯨ ꯂꯩꯔꯀꯥꯟꯗ ꯁꯥꯟꯇꯤ ꯍꯥꯏꯕꯁꯤ ꯂꯩꯗꯣꯏꯅꯦ ꯑꯣꯖꯥꯀꯣ꯫ ꯑꯗꯨꯅ ꯁꯤꯗ ꯑꯣꯖꯥꯒꯤ ꯂꯥꯏꯔꯤꯛꯁꯤꯅ ꯑꯩꯈꯣꯏ ꯍꯦꯟꯅ ꯃꯌꯥꯝꯅ ꯈꯪꯃꯤꯟꯅꯤꯡꯉꯤꯕꯁꯤꯡꯗꯣ ꯈꯪꯕꯤꯕꯗ 100ꯗ 100ꯃꯛ ꯅꯠꯇ꯭ꯔꯒꯁꯨ ꯈꯔ ꯃꯈꯩꯗꯤ ꯍꯦꯟꯅ ꯈꯪꯃꯤꯟꯅꯕꯗ ꯍꯦꯟꯅ ꯈꯨꯗꯣꯡꯆꯥꯕ ꯐꯪꯒꯅꯤ ꯍꯥꯏꯕꯁꯤ ꯈꯟꯖꯩ꯫ ꯑꯗꯨꯅ ꯂꯥꯏꯔꯤꯛꯁꯤ ꯄꯥꯝꯕꯤꯕꯁꯤꯡꯗꯣ ꯑꯗꯨꯝ ꯍꯧꯖꯤꯛ ꯀꯣꯄꯤꯗꯤ ꯌꯥꯝꯗ꯭ꯔꯦ, ꯑꯅꯤꯁꯨꯕ ꯏꯗꯤꯁꯟ ꯅꯝꯕꯁꯤꯗ꯫ ꯑꯩꯗꯤ ꯉꯔꯥꯡ ꯑꯩꯈꯣꯏꯒꯤ ꯑꯣꯖꯥꯅ ꯑꯦꯋꯥꯔꯗ ꯑꯃ ꯐꯪꯕꯒꯤ ꯐꯪꯁꯟ ꯑꯃ ꯌꯥꯎꯕ ꯂꯥꯛꯄ ꯃꯇꯝꯗ ꯂꯥꯏꯔꯤꯛꯁꯤꯒꯤ ꯃꯇꯥꯡꯗ ꯄꯟꯖꯔꯛꯄꯗ ꯑꯩ ꯉꯁꯤ ꯅꯣꯡꯉꯥꯟꯕꯒ ꯑꯣꯖꯥꯒꯤ ꯅꯥꯛꯇ ꯆꯦꯟꯖꯔꯛꯑꯒ ꯂꯥꯏꯔꯤꯛꯁꯤ ꯄꯥꯅꯤꯡꯃꯟꯕꯗꯒꯤ ꯑꯗꯨ ꯍꯦꯛ ꯂꯥꯏꯔꯤꯛꯁꯤ ꯎꯕꯒꯁꯨ ꯍꯦꯟꯅ ꯑꯩꯈꯣꯏꯅ ꯈꯪꯕꯗ ꯗꯔꯀꯥꯔ ꯂꯩꯕ ꯁ꯭ꯔꯤꯆꯤꯄꯨꯔꯒꯤ ꯃꯇꯥꯡꯗ, ꯃꯩꯇꯩꯁꯤꯡꯅ ꯂꯩꯔꯤꯕ ꯐꯤꯕꯝꯒꯤ ꯃꯇꯥꯡꯗ ꯍꯧꯖꯤꯛ ꯑꯣꯖꯥꯅꯁꯨ ꯑꯌꯥꯝꯕ ꯊꯝꯕꯤꯈ꯭ꯔꯦ꯫ ꯑꯁꯤ ꯑꯩꯈꯣꯏ ꯍꯦꯟꯅ ꯈꯪꯃꯤꯟꯅꯅꯕ ꯂꯥꯏꯔꯤꯛꯁꯤ ꯃꯌꯥꯝ ꯂꯩꯕꯤꯌꯨ ꯍꯥꯏꯕ ꯋꯥꯐꯝꯁꯤꯗ, ꯁꯤꯗꯤ ꯑꯣꯖꯥꯒꯤ ꯁꯥꯏꯠꯇꯒꯤ ꯍꯥꯏꯕꯤꯕ ꯅꯠꯇꯦ, ꯑꯩꯒꯤ ꯁꯥꯏꯠꯇꯒꯤ ꯍꯥꯏꯖꯕꯅꯦ ꯑꯣꯖꯥꯀꯣ꯫ ꯑꯩ ꯁꯥꯏꯠꯇꯒꯤ ꯍꯥꯏꯖꯕꯅꯦ꯫ ꯀꯔꯤꯒꯤꯅꯣ ꯍꯥꯏꯕ ꯃꯇꯝꯗ ꯑꯩꯈꯣꯏ ꯂꯣꯏꯅ ꯈꯪꯃꯤꯟꯅꯁꯤ, ꯈꯪꯕ ꯌꯥꯕ ꯈꯪꯃꯤꯟꯅꯔꯒ ꯑꯆꯨꯝꯕ ꯄꯨꯊꯣꯛꯄꯗ ꯂꯥꯏꯔꯤꯛꯁꯤꯒꯤ ꯌꯥꯝ ꯆꯥꯎꯕ ꯃꯇꯦꯡ ꯑꯩꯈꯣꯏ ꯐꯪꯒꯅꯤ ꯍꯥꯏꯅ ꯈꯟꯖꯕꯒꯤꯗꯃꯛꯇ ꯉꯁꯤꯒꯤ ꯚꯤꯗꯤꯑꯣ ꯑꯁꯤ ꯃꯌꯥꯝꯗ ꯄꯨꯗꯨꯅ ꯂꯥꯛꯆꯕꯅꯤ꯫ ꯌꯥꯝ ꯅꯨꯡꯉꯥꯏꯖꯔꯦ ꯑꯣꯖꯥ, ꯉꯥꯏꯍꯥꯛꯇꯪ ꯑꯆꯤꯟꯕ ꯀꯌꯥ ꯀꯥꯏꯊꯣꯛꯄꯤꯗꯨꯅ ꯅꯆꯥꯒ ꯎꯅꯖꯕꯒꯤ ꯇꯥꯟꯖꯥ ꯑꯃ ꯄꯤꯕꯤꯕꯒꯤꯗꯃꯛꯇ ꯑꯩꯒꯤ ꯃꯥꯏꯀꯩꯗꯒꯤ ꯑꯃꯗꯤ ꯆꯦꯅꯦꯜꯒꯤ ꯃꯥꯏꯀꯩꯗꯒꯤꯁꯨ ꯉꯝꯈꯩ ꯂꯩꯇꯅ ꯊꯥꯒꯠꯆꯔꯤ ꯑꯣꯖꯥ꯫ ꯌꯥꯝ ꯅꯨꯡꯉꯥꯏꯖꯩ꯫